ꯍꯜꯂꯣ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯩꯅ ꯑꯩꯈꯣꯏꯒꯤ ꯚꯤꯗꯤꯑꯣ ꯑꯁꯤ ꯁꯦꯝꯖꯕꯒꯤ ꯃꯔꯝꯗꯤ ꯑꯩꯈꯣꯏꯒꯤ ꯍꯧꯖꯤꯛ ꯍꯧꯖꯤꯛ ꯃꯅꯤꯄꯨꯔꯗ ꯑꯩꯈꯣꯏꯒꯤ ꯃꯤꯑꯣꯏ ꯀꯌꯥ ꯄꯩꯁꯥ ꯃꯇꯧ ꯀꯔꯝꯅ ꯇꯥꯟꯒꯗꯒꯦ, ꯄꯩꯁꯥ ꯇꯥꯟꯅꯕꯒꯤ ꯁꯦꯟꯊꯣꯛ ꯂꯝꯕꯤ ꯂꯩꯇꯕꯒꯤ ꯑꯋꯥꯕ ꯃꯤꯑꯣꯏ ꯀꯌꯥ ꯑꯩꯈꯣꯏ ꯀꯌꯥ ꯊꯦꯡꯅꯔꯤ꯫ ꯑꯗꯨꯅ ꯍꯧꯖꯤꯛ ꯍꯧꯖꯤꯛ ꯑꯩꯈꯣꯏꯒꯤ ꯃꯅꯤꯄꯨꯔꯗ ꯊꯕꯛ ꯐꯪꯗꯕ ꯅꯍꯥꯁꯤꯡ ꯑꯁꯤ ꯑꯩꯈꯣꯏ ꯃꯇꯧ ꯀꯔꯝꯅ ꯄꯩꯁꯥ ꯐꯪꯒꯗꯒꯦ ꯍꯥꯏꯕꯁꯤ ꯑꯩꯈꯣꯏ ꯊꯤꯖꯤꯟꯕ ꯑꯃ ꯃꯊꯧ ꯇꯥꯏ꯫ ꯑꯗꯨꯅ ꯍꯧꯖꯤꯛ ꯍꯧꯖꯤꯛ ꯑꯩꯈꯣꯏꯒꯤ ꯋꯥꯔꯜꯗ ꯄꯩꯁꯥ ꯇꯥꯟꯕꯒꯤ ꯅꯤꯌꯝ, ꯄꯩꯁꯥ ꯇꯥꯟꯕꯒꯤ ꯃꯑꯣꯡ ꯑꯁꯦ ꯃꯇꯝ ꯃꯇꯝꯒꯤ ꯃꯇꯨꯡ ꯏꯟꯅ ꯌꯥꯝꯅ ꯑꯍꯣꯡꯕ ꯂꯥꯛꯏ꯫ ꯑꯗꯨꯅ ꯑꯩꯈꯣꯏꯅ ꯍꯧꯖꯤꯛ ꯀꯃꯥꯏꯅ ꯇꯧꯔꯒ ꯃꯅꯤꯄꯨꯔꯗ ꯂꯩꯔꯤꯕ ꯃꯤꯑꯣꯏꯁꯤꯡ ꯑꯁꯦ ꯁꯦꯟ ꯊꯨꯝꯒꯤ ꯑꯋꯥꯕꯁꯦ ꯃꯇꯧ ꯀꯔꯝꯅ ꯀꯣꯛꯍꯟꯒꯗꯒꯦ ꯍꯥꯏꯕ ꯇꯥꯔꯒꯗꯤ, ꯑꯩꯈꯣꯏ ꯀ꯭ꯔꯤꯞꯇꯣ ꯍꯥꯏꯕꯁꯤ ꯀꯩꯅꯣ ꯈꯪꯕ ꯌꯥꯝ ꯃꯊꯧ ꯇꯥꯏ꯫ ꯀ꯭ꯔꯤꯞꯇꯣ ꯑꯁꯤ ꯋꯥꯔꯜꯒꯤ ꯑꯣꯏꯅ ꯈ꯭ꯋꯥꯏꯗꯒꯤ ꯆꯥꯎꯕ ꯑꯗꯨꯒꯨꯝꯕ ꯃꯥꯔꯀꯦꯠ ꯃꯈꯜ ꯑꯃꯅꯤ꯫ ꯀ꯭ꯔꯤꯞꯇꯣꯒꯤ ꯃꯥꯔꯀꯦꯠꯇ 4 ꯇ꯭ꯔꯤꯂꯤꯌꯟ ꯗꯣꯂꯔ ꯍꯧꯖꯤꯛ ꯍꯧꯖꯤꯛꯀꯤ ꯑꯣꯏꯅ ꯂꯩꯔꯤꯕ ꯑꯗꯨꯛꯀꯤ ꯃꯇꯤꯛ ꯌꯥꯝ ꯆꯥꯎꯕ ꯏꯀꯣꯅꯣꯃꯤꯅꯤ꯫ ꯍꯥꯏꯔꯤꯕ 4 ꯇ꯭ꯔꯤꯂꯤꯌꯟ ꯗꯣꯂꯔꯁꯦ ꯀꯌꯥꯝ ꯌꯥꯝꯕꯒꯦ ꯍꯥꯏꯕꯁꯦ ꯑꯗꯨꯝ ꯑꯃꯨꯛꯇꯪ ꯑꯗꯣꯝꯅ ꯀꯥꯜꯀꯨꯂꯦꯇꯔ ꯄꯨꯊꯣꯛꯑꯒ ꯑꯝꯇ ꯍꯣꯠꯂꯒ ꯌꯦꯡꯕꯤꯌꯨ꯫ ꯗꯣꯂꯔ ꯑꯃꯒ ꯏꯟꯗꯤꯌꯥꯒꯤ ꯀꯔꯦꯟꯁꯤ 90ꯒ ꯃꯥꯟꯅꯩꯌꯦꯕ꯫ ꯑꯗꯨꯅ ꯑꯁꯨꯛ ꯆꯥꯎꯈ꯭ꯔꯕ ꯃꯥꯔꯀꯦꯠꯁꯦ ꯑꯩꯈꯣꯏꯅ ꯃꯅꯤꯄꯨꯔꯗ ꯂꯩꯕ ꯃꯤꯌꯥꯝꯁꯤ ꯈꯪꯉꯒꯗꯤ, ꯑꯩꯈꯣꯏ ꯃꯅꯤꯄꯨꯔꯗ ꯍꯧꯖꯤꯛ ꯍꯧꯖꯤꯛ ꯀꯣꯚꯤꯗꯀꯤ ꯑꯋꯥꯕ, ꯀꯥꯡꯂꯨꯞ ꯃꯁꯦꯜ ꯂꯥꯟꯊꯦꯡꯅꯕꯒꯤ ꯚꯥꯏꯑꯣꯂꯦꯟꯁꯀꯤ ꯑꯋꯥꯕ ꯆꯩꯔꯛꯁꯤꯗ ꯃꯅꯤꯄꯨꯔꯁꯦ ꯍꯧꯖꯤꯛ ꯍꯧꯖꯤꯛ ꯏꯀꯣꯅꯣꯃꯤꯒꯤ ꯑꯣꯏꯕ ꯌꯥꯝꯅ ꯅꯥꯇꯩ ꯆꯥꯗꯕ ꯐꯤꯕꯝ ꯑꯃꯗ ꯂꯩꯔꯤꯑꯕ꯫ ꯑꯗꯨꯕꯨ ꯃꯁꯤ ꯑꯩꯈꯣꯏꯅ ꯃꯅꯤꯄꯨꯔꯒꯤ ꯃꯤꯌꯥꯝꯗ ꯀ꯭ꯔꯤꯞꯇꯣ ꯑꯁꯤ ꯀꯩꯅꯣ, ꯀ꯭ꯔꯤꯞꯇꯣꯒꯤ ꯃꯇꯦꯡꯅ ꯑꯩꯈꯣꯏ ꯃꯇꯧ ꯀꯔꯝꯅ ꯈꯨꯗꯣꯡꯆꯥꯕ ꯂꯧꯒꯗꯒꯦ ꯍꯥꯏꯕꯁꯦ ꯈꯪꯉꯒꯗꯤ, ꯑꯩꯈꯣꯏ ꯍꯧꯖꯤꯛ ꯍꯧꯖꯤꯛ ꯂꯩꯔꯤꯕ ꯃꯅꯤꯄꯨꯔꯒꯤ ꯁꯦꯟ ꯊꯨꯝꯒꯤ ꯑꯋꯥꯕꯁꯦ ꯊꯥ ꯐꯥꯔꯣꯏꯕ, ꯈꯨꯗꯛꯇ ꯂꯣꯏꯈꯤꯅꯦꯕ꯫ ꯈ꯭ꯋꯥꯏꯗꯒꯤ ꯂꯥꯏꯕꯛ ꯊꯤꯕꯗꯤ ꯑꯩꯈꯣꯏꯁꯦ ꯑꯁꯤꯒꯨꯝꯕ ꯑꯑꯣꯟꯕꯁꯤ ꯈꯪꯅꯕ ꯍꯣꯠꯅꯕꯁꯦ ꯑꯩꯈꯣꯏ ꯑꯣꯏꯔꯣꯏ ꯍꯥꯏꯕꯒꯤ ꯋꯥꯈꯜ ꯑꯃꯗ ꯑꯩꯈꯣꯏ ꯂꯩ꯫ ꯑꯗꯨꯕꯨ ꯑꯗꯣꯝꯅ ꯑꯅꯧꯕ ꯃꯇꯝꯒꯤ ꯍꯣꯡꯂꯛꯂꯤꯕ ꯇꯦꯛꯅꯣꯂꯣꯖꯤ ꯑꯁꯤꯕꯨ ꯊꯥꯖꯔꯒꯗꯤ, ꯑꯗꯣꯝꯒꯤ ꯏꯃꯨꯡ ꯃꯅꯨꯡꯒꯤ ꯑꯃꯗꯤ ꯑꯗꯣꯝꯒꯤ ꯃꯔꯨꯞ ꯃꯄꯥꯡꯁꯤꯡꯗ ꯁꯦꯟ ꯊꯨꯝꯒꯤ ꯑꯣꯏꯕ ꯑꯆꯧꯕ ꯑꯑꯣꯟꯕ ꯑꯃ ꯁꯣꯏꯗꯅ ꯄꯨꯔꯛꯄ ꯉꯝꯒꯅꯦꯕ꯫ ꯑꯗꯨꯅ ꯀ꯭ꯔꯤꯞꯇꯣ ꯀꯔꯤꯅꯣ, ꯀ꯭ꯔꯤꯞꯇꯣ ꯑꯁꯤꯅ ꯃꯇꯧ ꯀꯔꯝꯅ ꯑꯗꯣꯝꯒꯤ ꯄꯨꯟꯁꯤꯗ ꯁꯦꯟ ꯊꯨꯝꯒꯤ ꯑꯣꯏꯕ ꯑꯆꯧꯕ ꯑꯍꯣꯡꯕ ꯄꯨꯔꯛꯄ ꯉꯝꯒꯗꯒꯦ ꯍꯥꯏꯕꯒꯤ ꯃꯇꯥꯡꯗ ꯑꯩꯅ ꯈꯪꯖꯕ ꯄ꯭ꯔꯣꯖꯦꯛ ꯑꯃ ꯑꯩ ꯑꯗꯣꯝꯗ ꯁꯤꯌꯥꯔ ꯇꯧꯖꯒꯦ, ꯑꯗꯣꯝ ꯃꯨꯟꯅ ꯌꯦꯡꯕꯤꯌꯨ꯫ ꯑꯗꯨꯒ ꯍꯥꯏꯔꯤꯕ ꯑꯩꯈꯣꯏꯒꯤ ꯄ꯭ꯔꯣꯖꯦꯛ ꯑꯁꯤ ꯀꯌꯥꯃꯨꯛ ꯌꯥꯝꯅ ꯃꯄꯥꯡꯒꯜ ꯀꯟꯕ, ꯀꯌꯥꯃꯨꯛ ꯌꯥꯝꯅ ꯄꯣꯄꯨꯂꯔ ꯑꯣꯏꯕ ꯄ꯭ꯔꯣꯖꯦꯛꯅꯣ ꯍꯥꯏꯕ ꯇꯥꯔꯒꯗꯤ, ꯑꯩꯈꯣꯏ ꯈꯨꯗꯤꯡꯃꯛꯅ ꯍꯧꯖꯤꯛ ꯃꯣꯕꯥꯏꯜꯗ ꯁꯤꯖꯤꯟꯅꯔꯤꯕ ꯇꯦꯂꯦꯒ꯭ꯔꯥꯝ ꯍꯥꯏꯔꯤꯕ ꯑꯩꯈꯣꯏꯒꯤ ꯃꯣꯕꯥꯏꯜ ꯑꯦꯞꯁꯦ, ꯇꯦꯂꯦꯒ꯭ꯔꯥꯝ ꯍꯥꯏꯔꯤꯕ ꯀꯝꯄꯅꯤꯁꯤꯅ ꯄꯨꯊꯣꯛꯈꯤꯕ ꯑꯗꯨꯒꯨꯝꯕ ꯄ꯭ꯂꯦꯠꯐꯣꯝꯅꯤ꯫ ꯑꯗꯨꯅ ꯑꯩꯈꯣꯏ ꯍꯧꯖꯤꯛ ꯌꯦꯡꯉꯁꯤ, ꯑꯩꯈꯣꯏꯅ ꯀ꯭ꯔꯤꯞꯇꯣ ꯀꯔꯤꯅꯣ, ꯃꯁꯤꯗ ꯑꯩꯈꯣꯏꯅ ꯃꯇꯧ ꯀꯔꯝꯅ ꯀꯥꯟꯅꯕ ꯂꯧꯒꯗꯒꯦ ꯍꯥꯏꯕꯗꯣ ꯑꯩꯈꯣꯏ ꯑꯃꯨꯛ ꯄꯨꯟꯅ ꯌꯦꯡꯃꯤꯟꯅꯔꯁꯤ꯫ ꯑꯗꯨꯅ ꯑꯩꯈꯣꯏꯅ ꯄꯨꯊꯣꯛꯆꯒꯗꯧꯔꯤꯕ ꯄ꯭ꯂꯥꯟꯁꯤꯒꯤ ꯃꯃꯤꯡꯗꯤ ꯑꯩꯈꯣꯏ ꯍꯧꯖꯤꯛ ꯐꯣꯔꯇꯣꯟ ꯀꯧꯏ꯫ ꯐꯣꯔꯇꯣꯟ ꯍꯥꯏꯁꯤꯅꯤ ꯑꯩꯈꯣꯏꯅ ꯈꯪꯒꯗꯧꯔꯤꯁꯤ꯫ ꯑꯗꯨꯅ ꯄ꯭ꯔꯤꯊꯤꯕꯤꯁꯤꯗ ꯑꯩꯈꯣꯏꯅ ꯃꯇꯝ ꯃꯇꯝꯒꯤ ꯃꯇꯨꯡ ꯏꯟꯅ ꯍꯣꯡꯉꯛꯏꯕꯁꯤꯗ ꯀꯔꯤ ꯀꯔꯤ ꯍꯣꯡꯉꯛꯀꯦ ꯍꯥꯏꯕ ꯃꯇꯝꯗ, ꯑꯩꯈꯣꯏꯒꯤ ꯄꯩꯁꯥꯒꯤ ꯆꯠꯅꯕꯤꯁꯦ ꯍꯣꯡꯉꯛꯑꯦꯕ꯫ ꯃꯃꯥꯡꯉꯩꯗ ꯄꯩꯁꯥ ꯊꯣꯛꯇ꯭ꯔꯤꯉꯩꯗ ꯄꯣꯠꯀ ꯄꯣꯠꯀ ꯁꯤꯟꯅꯔꯝꯃꯤ꯫ ꯃꯗꯨꯗꯒꯤ ꯈꯤꯇꯪ ꯚꯦꯂꯨ ꯂꯩꯕ, ꯈꯤꯇꯪ ꯑꯇꯥꯡꯕ ꯃꯅꯤ ꯃꯨꯛꯇꯥꯅ ꯄꯩꯁꯥ ꯑꯣꯏꯅ ꯑꯃꯨꯛ ꯆꯠꯅꯔꯝꯃꯤ꯫ ꯑꯗꯨꯒꯤ ꯃꯇꯨꯡꯗ ꯁꯅꯥꯁꯦ ꯑꯃꯨꯛ ꯀꯔꯦꯟꯁꯤ ꯑꯣꯏꯅ ꯆꯠꯅꯔꯝꯃꯤ꯫ ꯑꯗꯨꯒꯤ ꯃꯊꯪꯗ ꯀꯣꯏꯟꯁ ꯃꯌꯥꯝꯁꯦ ꯀꯔꯦꯟꯁꯤ ꯑꯣꯏꯅ ꯆꯠꯅꯔꯝꯃꯤ꯫ ꯑꯗꯨꯒꯤ ꯃꯊꯪꯗ ꯆꯦꯁꯤꯅ ꯑꯩꯈꯣꯏꯅ ꯄꯩꯁꯥ ꯑꯣꯏꯅ ꯆꯠꯅꯔꯝꯃꯤ꯫ ꯍꯧꯖꯤꯛꯁꯨ ꯑꯗꯨꯝ ꯆꯠꯅꯔꯤ꯫ ꯑꯗꯨꯒ 1970sꯀꯤ ꯑꯗꯥꯏꯗ ꯗꯦꯕꯤꯠ ꯀꯥꯔꯗ, ATM ꯀꯥꯔꯗꯁꯦ ꯌꯥꯝ ꯄꯨꯊꯣꯛꯑ ꯂꯥꯛꯈꯤꯑꯕ꯫ ꯑꯗꯨꯒꯤ ꯃꯇꯨꯡꯗ 1994 ꯑꯗꯨꯋꯥꯏꯗꯒꯤ ꯑꯩꯈꯣꯏꯅ ꯏꯂꯦꯛꯇ꯭ꯔꯣꯅꯤꯛ ꯃꯅꯤ ꯍꯥꯏꯅ ꯏꯂꯦꯛꯇ꯭ꯔꯣꯅꯤꯛ ꯃꯅꯤꯁꯦ ꯑꯩꯈꯣꯏ ꯆꯠꯅꯕ ꯍꯧꯈ꯭ꯔꯦꯕ꯫ ꯑꯗꯨꯒꯤ ꯃꯇꯨꯡꯗ ꯍꯧꯖꯤꯛ 2009ꯗ ꯀ꯭ꯔꯤꯞꯇꯣ ꯀꯔꯦꯟꯁꯤ ꯍꯥꯏꯕꯁꯦ ꯂꯣꯟꯆ ꯇꯧꯈꯤꯑꯕ꯫ ꯄ꯭ꯔꯤꯊꯤꯕꯤꯒꯤ ꯑꯑꯣꯟꯕꯁꯦ ꯁꯨꯝ ꯍꯣꯡꯉꯛꯄꯁꯦ ꯂꯦꯞꯄ ꯂꯩꯇꯅ ꯍꯣꯡꯉꯛꯏꯕ꯫ ꯑꯗꯨꯕꯨ ꯃꯅꯤꯄꯨꯔꯒꯤ ꯑꯣꯏꯅ, ꯃꯅꯤꯄꯨꯔꯒꯤ ꯃꯤꯌꯥꯝꯒꯤ ꯑꯣꯏꯅ ꯑꯩꯈꯣꯏꯒꯤ ꯑꯑꯣꯟꯕꯁꯤ ꯍꯧꯖꯤꯛ ꯀꯗꯥꯏꯗ ꯂꯩꯒꯦ ꯍꯥꯏꯕꯗ, ꯑꯩꯈꯣꯏꯒꯤ ꯐꯣꯟꯄꯦ, ꯖꯤꯄꯦꯁꯦ, ꯃꯁꯤꯒꯤ ꯗꯨꯅꯤꯌꯥꯁꯤꯗ ꯑꯩꯈꯣꯏꯁꯦ ꯂꯩꯌꯦꯕ꯫ 2009ꯗ, ꯉꯁꯤꯗꯒꯤ ꯆꯍꯤ 15ꯒꯤ ꯃꯃꯥꯡꯗ ꯄ꯭ꯔꯤꯊꯤꯕꯤꯒꯤ ꯆꯥꯎꯈꯠꯂꯕ ꯂꯩꯕꯥꯛꯁꯤꯡ ꯗꯨꯕꯥꯏꯗ, ꯑꯃꯦꯔꯤꯀꯥꯗ ꯁꯤꯖꯤꯟꯅꯕ ꯍꯧꯈ꯭ꯔꯕ ꯀ꯭ꯔꯤꯞꯇꯣ ꯀꯔꯦꯟꯁꯤꯁꯦ ꯃꯅꯤꯄꯨꯔꯒꯤ ꯃꯤ 99% ꯈꯪꯗ꯭ꯔꯤꯑꯕ꯫ ꯑꯁꯤꯅꯅꯤ ꯑꯩꯈꯣꯏ ꯍꯧꯖꯤꯛ ꯋꯥꯔꯤꯕꯁꯦ꯫ ꯑꯗꯨ 99% ꯈꯪꯗꯕꯁꯤ ꯑꯩꯈꯣꯏ ꯍꯧꯖꯤꯛ ꯀ꯭ꯔꯤꯞꯇꯣ ꯀꯔꯦꯟꯁꯤ ꯀꯩꯅꯣ ꯈꯪꯍꯟꯕ ꯑꯃ ꯃꯊꯧ ꯇꯥꯏꯌꯦꯕ꯫ ꯁꯤ ꯈꯪꯉꯕ ꯃꯇꯝꯗꯗ ꯑꯩꯈꯣꯏ ꯃꯅꯤꯄꯨꯔꯒꯤ ꯃꯤꯌꯥꯝꯒꯤ ꯑꯋꯥꯕꯁꯦ ꯑꯩꯈꯣꯏ ꯀꯣꯛꯀꯅꯦꯕ꯫ ꯑꯗꯨꯅ ꯄ꯭ꯔꯤꯊꯤꯕꯤꯁꯤꯗ ꯑꯩꯈꯣꯏꯅ ꯈꯪꯗꯕ ꯄꯣꯠꯁꯛꯁꯦ ꯀꯔꯤꯅꯣ ꯍꯥꯏꯀꯥꯟꯗ, ꯐꯤꯌꯥꯠ ꯀꯔꯦꯟꯁꯤ, ꯀꯔꯦꯟꯁꯤ ꯃꯈꯜ ꯑꯅꯤ ꯂꯩꯌꯦꯕ ꯍꯧꯖꯤꯛꯁꯦ꯫ ꯐꯤꯌꯥꯠ ꯀꯔꯦꯟꯁꯤ ꯍꯥꯏꯕ ꯑꯃ, ꯑꯗꯩ ꯀ꯭ꯔꯤꯞꯇꯣ ꯀꯔꯦꯟꯁꯤ ꯍꯥꯏꯕ ꯑꯃ꯫ ꯁꯤꯁꯦ ꯀ꯭ꯔꯤꯞꯇꯣ ꯏꯒꯗꯕꯅꯤꯀꯣ꯫ ꯐꯤꯌꯥꯠ ꯀꯔꯦꯟꯁꯤ ꯍꯥꯏꯕ ꯑꯃ, ꯀ꯭ꯔꯤꯞꯇꯣ ꯀꯔꯦꯟꯁꯤ ꯍꯥꯏꯕ ꯑꯃ꯫ ꯐꯤꯌꯥꯠ ꯀꯔꯦꯟꯁꯤ ꯍꯥꯏꯕꯁꯤꯅ ꯀꯩꯅꯣ ꯍꯥꯏ ꯇꯥꯔꯒꯗꯤ, ꯑꯩꯈꯣꯏꯒꯤ ꯁꯔꯀꯥꯔꯅ ꯄꯨꯊꯣꯛꯄ, ꯑꯩꯈꯣꯏ ꯏꯟꯗꯤꯌꯥꯗꯅ ꯔꯨꯄꯤꯁ, ꯑꯗꯒꯤ ꯖꯄꯥꯟꯗꯅ ꯖꯄꯥꯅꯤꯁ ꯌꯦꯟ, ꯄ꯭ꯔꯤꯊꯤꯕꯤꯒꯤ ꯂꯩꯕꯥꯛ ꯂꯩꯕꯥꯛꯁꯤꯡꯅ ꯄꯨꯊꯣꯛꯄ ꯀꯔꯦꯟꯁꯤꯁꯤꯡꯁꯦ, ꯃꯈꯣꯏꯁꯤꯡꯁꯤꯕꯨ ꯑꯩꯈꯣꯏꯅ ꯐꯤꯌꯥꯠ ꯀꯔꯦꯟꯁꯤ ꯀꯧꯋꯦꯕ꯫ ꯑꯗꯨꯒ ꯀ꯭ꯔꯤꯞꯇꯣ ꯀꯔꯦꯟꯁꯤ ꯍꯥꯏꯁꯤꯅ ꯀꯩꯅꯣ ꯍꯥꯏ ꯇꯥꯔꯒꯗꯤ, ꯀ꯭ꯔꯤꯞꯇꯣ ꯀꯔꯦꯟꯁꯤ ꯍꯥꯏꯁꯤꯅ ꯄ꯭ꯔꯤꯊꯤꯕꯤꯒꯤ ꯑꯄꯨꯟꯕ ꯂꯩꯕꯥꯛꯀꯤ ꯈꯦꯠꯅꯕ ꯂꯩꯇꯕ, ꯀꯔꯤꯒꯨꯝꯕ ꯃꯈꯜꯒꯤ ꯑꯃꯠꯇ ꯈꯦꯠꯅꯕ ꯂꯩꯇꯕ, ꯄ꯭ꯔꯤꯊꯤꯕꯤꯒꯤ ꯂꯩꯕꯥꯛ ꯃꯤꯌꯥꯝꯅ ꯁꯤꯖꯤꯟꯅꯕ ꯌꯥꯕ ꯀꯔꯦꯟꯁꯤꯅꯦꯕ꯫ ꯁꯤꯗꯪ ꯈꯪꯕꯤꯌꯨꯀꯣ, ꯑꯩꯈꯣꯏ ꯌꯦꯡꯕꯤꯔꯤꯕ ꯑꯩꯈꯣꯏ ꯏꯆꯤꯟ ꯏꯅꯥꯎꯁꯦ꯫ ꯑꯗꯨ ꯑꯣꯏꯔꯒꯗꯤ ꯄ꯭ꯔꯤꯊꯤꯕꯤꯒꯤ ꯂꯩꯕꯥꯛ ꯑꯃꯈꯛꯇꯅ ꯁꯤꯖꯤꯟꯅꯕ ꯀꯔꯦꯟꯁꯤꯗꯨꯒ ꯄ꯭ꯔꯤꯊꯤꯕꯤꯒꯤ ꯂꯩꯕꯥꯛ ꯃꯌꯥꯝꯅ ꯁꯤꯖꯤꯟꯅꯕ ꯀꯔꯦꯟꯁꯤ, ꯀ꯭ꯔꯤꯞꯇꯣ ꯀꯔꯦꯟꯁꯤ ꯍꯥꯏꯁꯤꯒ ꯀꯅꯥꯅ ꯍꯦꯟꯅ ꯚꯦꯂꯨ ꯆꯥꯎꯒꯦ, ꯀꯅꯥꯅ ꯍꯦꯟꯅ ꯀꯥꯟꯅꯕ ꯂꯩꯕꯒꯦ ꯍꯥꯏꯕꯗꯣ ꯑꯩꯈꯣꯏ ꯑꯃꯨꯛ ꯌꯦꯡꯃꯤꯟꯅꯁꯦꯕ꯫ ꯐꯤꯌꯥꯠ ꯀꯔꯦꯟꯁꯤ, ꯃꯥꯗꯤ ꯐꯤꯖꯤꯀꯦꯜꯅꯤ, ꯑꯩꯈꯣꯏꯅ 100 ꯆꯠꯄꯤ, 500 ꯆꯠꯄꯤ ꯄꯥꯏꯔꯤꯁꯦ꯫ ꯑꯗꯨ ꯀ꯭ꯔꯤꯞꯇꯣꯅ ꯑꯃꯨꯛ ꯀꯔꯤ ꯑꯣꯏꯒꯦ? ꯄꯨꯔꯥ ꯗꯤꯖꯤꯇꯦꯜ ꯑꯣꯏꯈ꯭ꯔꯦꯕ ꯃꯥꯗꯤ꯫ ꯃꯥꯒꯤꯅꯤ ꯍꯥꯏꯕ ꯀꯔꯦꯟꯁꯤꯁꯤꯡꯁꯦ ꯈꯨꯠꯅ ꯁꯣꯛꯄ ꯌꯥꯕ ꯑꯝꯇ ꯂꯩꯇꯦ꯫ ꯃꯥꯗꯤ ꯀꯝꯄ꯭ꯌꯨꯇꯔꯅ ꯁꯨꯡꯕ, ꯑꯩꯈꯣꯏꯒꯤ ꯗꯤꯖꯤꯇꯦꯜ ꯑꯣꯏꯕ, ꯃꯣꯕꯥꯏꯜ ꯈꯛꯇꯗ ꯎꯕ ꯌꯥꯕ ꯑꯗꯨꯒꯨꯝꯕ ꯄꯣꯠꯁꯛ ꯑꯃꯅꯦꯕ꯫ ꯑꯗꯨ ꯐꯤꯌꯥꯠ ꯀꯔꯦꯟꯁꯤꯗꯤ ꯑꯣꯡꯂꯤ ꯁꯔꯀꯥꯔꯅ ꯏꯁꯨ ꯇꯧꯕ ꯄꯣꯠꯁꯛꯅꯦꯕ꯫ ꯑꯗꯨꯒ ꯀ꯭ꯔꯤꯞꯇꯣꯅ ꯀꯅꯥꯅ ꯖꯦꯅꯦꯔꯦꯠ ꯇꯧꯒꯦ ꯍꯥꯏꯕ ꯃꯇꯝꯗ, ꯀ꯭ꯔꯤꯞꯇꯣꯗꯤ ꯑꯣꯡꯂꯤ ꯀꯝꯄ꯭ꯌꯨꯇꯔꯁ, ꯖꯄꯥꯟꯗ ꯂꯩꯔꯤꯕ, ꯑꯃꯦꯔꯤꯀꯥꯗ ꯂꯩꯔꯤꯕ ꯑꯗꯨꯒꯨꯝꯕ ꯄ꯭ꯔꯣꯒ꯭ꯔꯥꯃꯔꯅ, ꯀꯝꯄ꯭ꯌꯨꯇꯔ ꯍꯩꯕ ꯃꯤꯑꯣꯏꯁꯤꯡ ꯑꯗꯨꯅ ꯄꯨꯊꯣꯔꯒ ꯊꯣꯔꯛꯄꯅꯦꯕ ꯀ꯭ꯔꯤꯞꯇꯣ ꯀꯔꯦꯟꯁꯤꯁꯦ꯫ ꯑꯗꯨꯒ ꯁꯤꯒꯤ ꯐꯤꯌꯥꯠ ꯀꯔꯦꯟꯁꯤ ꯍꯥꯏꯕꯁꯤꯅ ꯃꯥꯗꯤ ꯁꯦꯟꯇ꯭ꯔꯦꯂꯥꯏꯖꯅꯦꯕ꯫ ꯃꯥꯗꯤ ꯁꯔꯀꯥꯔꯅ ꯁꯥꯟꯅꯅꯤꯡꯕ ꯃꯇꯝꯗ ꯁꯥꯟꯅꯕ ꯌꯥꯏꯑꯕ꯫ ꯄ꯭ꯔꯖꯥꯁꯤꯡꯁꯤ ꯄꯩꯁꯥ, ATMꯗ ꯄꯩꯁꯥ ꯐꯪꯍꯟꯅꯤꯡꯉꯦ, ꯐꯪꯍꯜꯂꯤ, ꯐꯪꯍꯟꯅꯤꯡꯗ꯭ꯔꯦ, ꯐꯪꯍꯟꯗꯦꯕ꯫ ꯁꯤꯗꯤ ꯗꯤꯁꯦꯟꯇ꯭ꯔꯦꯂꯥꯏꯖꯅꯦꯕ꯫ ꯑꯁꯤꯗꯗꯤ ꯀꯅꯥꯝꯇꯅ ꯑꯗꯣꯝꯗ ꯄꯩꯁꯥ ꯐꯪꯍꯜꯂꯔꯣꯏ ꯍꯥꯏꯕ ꯌꯥꯗꯦ, ꯐꯪꯍꯜꯂꯔꯣꯏꯁꯨ ꯉꯝꯗꯦ, ꯐꯪꯍꯟꯒꯦꯁꯨ ꯉꯝꯗꯦꯕ꯫ ꯑꯗꯨꯅ ꯁꯤꯁꯤꯅ ꯀꯩ ꯀꯧꯒꯦ ꯍꯥꯏ ꯀꯥꯟꯗ ꯗꯤꯁꯦꯟꯇ꯭ꯔꯦꯂꯥꯏꯖꯅꯦꯕ꯫ ꯃꯉꯣꯟꯗꯤ ꯀꯅꯥꯝꯇꯅ ꯃꯥꯗꯤ ꯑꯩꯈꯣꯏꯒꯤ ꯁꯥꯟꯅꯕ ꯊꯤꯡꯕ ꯉꯝꯗꯦ꯫ ꯑꯗꯣꯝꯅ ꯀ꯭ꯔꯤꯞꯇꯣꯀꯔꯦꯟꯁꯤ ꯌꯥꯝꯅ ꯐꯪꯖꯔꯦ, ꯌꯥꯝꯅ ꯐꯪꯕ ꯌꯥꯏ, ꯈꯤꯇꯪ ꯐꯪꯉꯦ, ꯈꯤꯇꯪ ꯂꯩꯕ ꯌꯥꯏ꯫ ꯑꯗꯣꯝꯒꯤ ꯏꯁꯥꯒꯤ ꯍꯣꯠꯅꯖꯃꯟ ꯃꯈꯥ ꯄꯣꯜꯂꯦꯕ꯫ ꯑꯗꯨꯕꯨ ꯁꯤꯗꯤ ꯁꯦꯟꯇ꯭ꯔꯦꯂꯥꯏꯖꯗꯤ ꯁꯔꯀꯥꯔ ꯄꯥꯏꯔꯤꯕ ꯃꯤꯑꯣꯏꯁꯤꯡ ꯑꯗꯨꯅ ꯌꯥꯔꯦ, ꯄꯩꯁꯥ ꯌꯥꯝꯅ ꯄꯥꯏꯍꯟꯕ ꯌꯥꯏ, ꯑꯗꯣꯝꯕꯨ ꯌꯥꯅꯤꯡꯗ꯭ꯔꯦ, ꯑꯗꯣꯝꯒꯤ ꯑꯦꯀꯥꯎꯟ ꯖꯤꯔꯣꯗ ꯊꯝꯕ ꯌꯥꯏ꯫ ꯄꯨꯔꯥ ꯃꯣꯅꯣꯄꯣꯂꯤꯅꯦꯕ ꯁꯤ ꯂꯩꯁꯦ꯫ ꯑꯗꯨꯒꯤ ꯃꯊꯪꯗ ꯑꯩꯈꯣꯏꯒꯤ ꯐꯤꯌꯦꯠ ꯀꯔꯦꯟꯁꯤꯗꯤ ꯑꯟꯂꯤꯃꯤꯇꯦꯠ ꯁꯄ꯭ꯂꯥꯏꯅꯦꯕ꯫ ꯑꯟꯂꯤꯃꯤꯇꯦꯠ ꯁꯄ꯭ꯂꯥꯏ ꯍꯥꯏꯗꯤ ꯃꯤ ꯃꯁꯤꯡ ꯌꯥꯝꯈꯠꯂꯛꯏ, ꯑꯗꯒꯤ ꯄ꯭ꯔꯖꯥꯁꯤꯡꯒꯤ ꯄꯩꯁꯥꯒꯤ ꯗꯔꯀꯥꯔ ꯇꯥꯕ ꯍꯦꯟꯒꯠꯂꯛꯏ꯫ ꯄꯩꯁꯥꯒꯤ ꯗꯔꯀꯥꯔꯁꯦ ꯂꯩꯔꯒꯗꯤ ꯁꯔꯀꯥꯔꯅ, ꯔꯤꯖꯥꯔꯚ ꯕꯦꯡꯛ ꯑꯣꯐ ꯏꯟꯗꯤꯌꯥꯅ ꯄꯩꯁꯥꯁꯦ ꯑꯗꯨꯛꯀꯤ ꯃꯇꯤꯛ ꯌꯥꯝꯅ ꯅꯝꯕ ꯌꯥꯏꯕ꯫ ꯀꯔꯣꯔ 100 ꯅꯝꯃꯨ, ꯀꯔꯣꯔ 200 ꯅꯝꯃꯨ, ꯀꯔꯣꯔ ꯃꯤꯂꯤꯌꯟ ꯃꯤꯂꯤꯌꯟꯗ ꯅꯝꯕ ꯌꯥꯈ꯭ꯔꯦꯕ꯫ ꯑꯗꯨꯕꯨ ꯀ꯭ꯔꯤꯞꯇꯣꯗꯗꯤ ꯃꯥꯗꯤ ꯂꯤꯃꯤꯇꯦꯠ ꯁꯄ꯭ꯂꯥꯏꯅꯦꯕ꯫ ꯃꯥꯗꯤ ꯋꯥꯟꯁ ꯑꯃꯨꯛꯇꯪ ꯀ꯭ꯔꯤꯞꯇꯣꯒꯤ ꯀꯣꯏꯟꯁꯤ 1 ꯃꯤꯂꯤꯌꯟ ꯑꯣꯏꯒꯦꯔꯥ, 2 ꯃꯤꯂꯤꯌꯟ ꯑꯣꯏꯒꯦꯔꯥ ꯄꯨꯊꯣꯛꯈꯤꯕꯁꯦ, ꯑꯁꯤꯗꯩꯁꯤꯗꯒꯤ ꯃꯥꯁꯦ ꯃꯤ ꯃꯁꯤꯡ ꯍꯦꯟꯒꯠꯂꯛꯑꯦ ꯀꯥꯏꯅ ꯑꯃꯨꯛ 2 ꯃꯤꯂꯤꯌꯟ ꯍꯥꯞꯆꯤꯟꯒꯦ ꯌꯥꯗꯦꯕ꯫ ꯋꯥꯟꯁ ꯁꯤ ꯂꯩꯈꯤꯕꯗꯒꯤ ꯃꯥ ꯑꯗꯨꯝ ꯂꯩꯈ꯭ꯔꯦꯕ꯫ ꯑꯗꯨꯒ ꯉꯁꯥꯏꯒꯤ ꯐꯤꯌꯥꯠ ꯀꯔꯦꯟꯁꯤ, ꯁꯔꯀꯥꯔꯅ ꯄꯨꯊꯣꯛꯏꯕ ꯀꯔꯦꯟꯁꯤꯁꯤꯡꯗꯨꯗꯤ ꯃꯣꯏ ꯃꯣꯏꯒꯤ ꯂꯩꯕꯥꯛ ꯂꯩꯕꯥꯛ ꯈꯛꯇ ꯆꯠꯅꯩ꯫ ꯑꯩꯈꯣꯏꯅ ꯏꯟꯗꯤꯌꯥꯒꯤ ꯄꯩꯁꯥꯁꯤ 500 ꯆꯠꯄꯤꯁꯤ ꯄꯨꯔꯒ ꯖꯄꯥꯟꯗ ꯆꯠꯂꯨꯕ ꯌꯥꯗꯦ, ꯖꯄꯥꯟꯗ ꯁꯤꯖꯤꯟꯅꯒꯦ ꯌꯥꯗꯦ, ꯃꯣꯏꯒꯤ ꯂꯩꯕꯥꯛꯇ ꯑꯣꯟꯊꯣꯛꯄ ꯌꯥꯏꯑꯕ꯫ ꯑꯗꯨꯕꯨ ꯁꯤꯗꯗꯤ ꯑꯗꯣꯝꯅ ꯁꯤ ꯀ꯭ꯔꯤꯞꯇꯣ ꯀꯔꯦꯟꯁꯤꯁꯦ, ꯑꯦꯅꯤ ꯑꯗꯣꯝꯅ ꯂꯩꯕ ꯀ꯭ꯔꯤꯞꯇꯣ ꯀꯔꯦꯟꯁꯤꯁꯤ ꯖꯄꯥꯟꯗ ꯄꯨꯒꯦꯔꯥ, ꯑꯃꯦꯔꯤꯀꯥꯗ ꯄꯨꯒꯦꯔꯥ, ꯗꯨꯕꯥꯏꯗ ꯄꯨꯒꯦꯔꯥ, ꯄꯨꯔꯒ ꯁꯤꯖꯤꯟꯅꯕ ꯂꯣꯏ ꯌꯥꯏ, ꯃꯉꯣꯟꯗ ꯑꯊꯤꯡꯕ ꯂꯩꯇꯦꯕ꯫ ꯑꯗꯨꯅ ꯀ꯭ꯔꯤꯞꯇꯣ ꯀꯔꯦꯟꯁꯤꯁꯤ ꯀꯅꯥꯒꯨꯝꯕ ꯃꯤꯑꯣꯏꯁꯤꯡꯅ ꯃꯁꯤ ꯑꯍꯥꯟꯕ ꯇꯥꯕꯅꯤ, ꯑꯣꯏꯔꯣꯏ, ꯑꯣꯏꯔꯣꯏꯗꯕꯅꯤ, ꯑꯗꯨꯅꯤ ꯑꯗꯥꯅꯤ ꯍꯥꯏꯕ ꯃꯤꯁꯨ ꯃꯌꯥꯝ ꯌꯥꯎꯋꯦꯕ꯫ ꯁꯤꯒꯤ ꯅꯨꯄꯥꯁꯤ ꯄꯤꯖꯥ ꯒꯥꯏ ꯍꯥꯏꯅ ꯑꯗꯣꯝꯅ ꯌꯨꯇ꯭ꯌꯨꯕꯇ ꯅꯠꯇ꯭ꯔꯒ ꯒꯨꯒꯜꯗ ꯊꯤꯕꯤꯌꯨ, ꯄꯤꯖꯥ ꯒꯥꯏ ꯍꯥꯏꯅ꯫ ꯃꯈꯣꯏꯅ ꯉꯁꯤꯗꯒꯤ ꯆꯍꯤ 15ꯒꯤ ꯃꯃꯥꯡꯗ ꯊꯣꯛꯈꯤꯕ ꯕꯤꯠꯀꯣꯏꯟ ꯍꯥꯏꯅ ꯀ꯭ꯔꯤꯞꯇꯣ ꯀꯔꯦꯟꯁꯤ ꯑꯃ ꯂꯩ꯫ ꯀ꯭ꯔꯤꯞꯇꯣ ꯀꯔꯦꯟꯁꯤꯁꯤ ꯑꯍꯥꯟꯕ ꯃꯇꯝꯗꯗꯤ ꯃꯥꯒꯤ ꯚꯦꯂꯨꯁꯤ ꯌꯥꯝ ꯅꯦꯝꯃꯝꯃꯤ, ꯂꯨꯄꯥ 1 ꯐꯥꯎ ꯌꯧꯔꯝꯗꯦ, ꯔꯨꯄꯤꯁ 1 ꯐꯥꯎ ꯌꯧꯔꯝꯗꯦꯕ꯫ ꯑꯗꯣ ꯃꯥꯒꯤ 10,000 ꯕꯤꯠꯀꯣꯏꯟ ꯂꯩꯕꯁꯤ ꯃꯥꯅ ꯑꯁꯤ ꯑꯣꯏꯔꯣꯏꯗꯕ ꯊꯕꯛꯅꯤ, ꯃꯇꯝ ꯃꯥꯡꯅꯕꯅꯤꯗ, ꯀꯅꯥ ꯀꯅꯥ ꯂꯩꯒꯦ ꯑꯉꯥꯡꯁꯦ ꯅꯣꯏ ꯂꯩꯔꯗꯤ, ꯀꯅꯥ ꯀꯅꯥ ꯂꯩꯒꯦ ꯂꯧꯖꯧ ꯍꯥꯏꯅ ꯃꯥꯅ ꯕꯤꯠꯀꯣꯏꯟꯁꯦ 10,000ꯁꯦ ꯃꯥꯅ ꯂꯨꯄꯥ 500, 600 ꯄꯤꯕ ꯄꯤꯖꯥ ꯑꯅꯤꯈꯛ ꯂꯩꯔꯒ ꯑꯣꯟꯊꯣꯛꯅꯈꯤꯑꯕ꯫ ꯉꯁꯤꯗꯤ ꯆꯍꯤ 15 ꯂꯩꯔꯕ ꯃꯇꯨꯡꯗ ꯍꯥꯏꯔꯤꯕ ꯕꯤꯠꯀꯣꯏꯟ ꯂꯨꯄꯥ 1ꯐꯥꯎ ꯌꯧꯗꯕ ꯄꯣꯠꯁꯦ ꯉꯁꯤꯗꯤ ꯀꯔꯣꯔ 1ꯒ ꯂꯥꯈ 10 ꯌꯧꯔꯦꯕ, 1 ꯀꯔꯣꯔ 10 ꯂꯥꯈ ꯌꯧꯔꯦꯕ꯫ ꯑꯗꯨ ꯑꯣꯏꯔꯒꯗꯤ 10,000 ꯂꯩꯔꯝꯕ ꯃꯥꯁꯦ ꯍꯧꯖꯤꯛ ꯂꯩꯔꯝ ꯇꯥꯔꯗꯤ ꯌꯦꯡꯉꯣ, ꯀꯔꯣꯔ 10,000ꯒꯤ ꯃꯊꯛꯇ ꯍꯦꯟꯅ ꯂꯩꯔꯅꯦꯕ꯫ ꯑꯗꯨꯅ ꯑꯩꯈꯣꯏ ꯏꯄꯥ ꯏꯄꯨꯁꯤꯡꯅ ꯍꯥꯏꯕꯤꯔꯝꯕ ꯂꯧꯁꯤꯡꯅ ꯁꯥꯃꯨ ꯐꯥꯏ ꯍꯥꯏꯕ ꯂꯧꯁꯤꯡꯁꯦ ꯑꯩꯈꯣꯏ ꯍꯧꯖꯤꯛ ꯁꯤꯖꯤꯟꯅꯕ ꯃꯇꯝ ꯌꯧꯔꯦ꯫ ꯑꯩꯈꯣꯏ ꯍꯧꯖꯤꯛ ꯄꯩꯁꯥ ꯄꯥꯏꯅꯅꯕꯅꯤ ꯍꯥꯏꯗꯅ ꯁꯔꯀꯥꯔꯒꯤ ꯊꯕꯛ ꯇꯧꯕ, ꯑꯗꯒꯤ ꯂꯧꯗ ꯀꯨꯝꯃꯒ ꯂꯧ ꯁꯨꯕ, ꯗꯨꯀꯥꯟ ꯐꯝꯕ, ꯇꯧꯔꯤꯕ ꯃꯌꯥꯝꯁꯤ ꯂꯣꯏꯅꯗꯤ ꯐꯩ, ꯑꯗꯨꯕꯨ ꯃꯗꯨꯗꯒꯤ ꯑꯩꯈꯣꯏꯅ ꯀꯔꯣꯔ 100 ꯑꯃ, 200 ꯑꯃ ꯇꯥꯟꯅꯕꯒꯤ ꯂꯝꯕꯤꯁꯦ ꯂꯩꯇꯦꯕ꯫ ꯑꯗꯨꯕꯨ ꯑꯩꯈꯣꯏꯅ ꯀ꯭ꯔꯤꯞꯇꯣ ꯀꯔꯦꯟꯁꯤꯁꯦ ꯀꯩꯅꯣ, ꯃꯇꯝꯁꯤꯒꯤ ꯑꯣꯜꯂꯛꯏꯕꯁꯤ ꯀꯩꯅꯣ ꯍꯥꯏꯁꯦ ꯈꯪꯕꯤꯔꯕ, ꯑꯗꯨ ꯑꯣꯏꯔꯒꯗꯤ ꯑꯗꯣꯝ ꯉꯁꯤꯗꯒꯤ ꯆꯍꯤ 5 ꯅꯠꯇ꯭ꯔ 10ꯒꯤ ꯃꯇꯨꯡꯗ ꯑꯗꯣꯝꯅ ꯀꯔꯣꯔ 100 ꯂꯩꯅꯤꯡꯕ꯭ꯔꯥ, ꯀꯔꯣꯔ 10 ꯂꯩꯅꯤꯡꯕ꯭ꯔꯥ, ꯑꯗꯣꯝꯒꯤ ꯄ꯭ꯂꯥꯅꯤꯡꯗꯣ ꯇꯧꯕ ꯌꯥꯏꯑꯕ꯫ ꯑꯗꯨꯒꯤꯁꯨ ꯃꯊꯛꯇ ꯍꯥꯏꯔꯤꯕ ꯀ꯭ꯔꯤꯞꯇꯣꯁꯦ ꯁꯤꯖꯤꯟꯅꯔꯒ ꯑꯩꯈꯣꯏꯅ ꯍꯧꯖꯤꯛ ꯍꯧꯖꯤꯛ ꯑꯩꯒꯤ ꯏꯃꯨꯡ ꯃꯅꯨꯡꯒꯤ ꯁꯤꯖꯤꯟꯅꯅꯕ ꯊꯥꯒꯤ ꯂꯨꯄꯥ 10,000, ꯊꯥꯒꯤ ꯂꯨꯄꯥ 20,000 ꯐꯪꯅꯅꯕꯒꯤ ꯂꯝꯕꯤꯁꯦ ꯁꯤꯁꯨ ꯑꯩꯈꯣꯏꯅ ꯌꯥꯠꯄ ꯌꯥꯏꯑꯕ꯫ ꯑꯅꯤꯃꯛꯅꯤ ꯑꯩ ꯍꯥꯏꯖꯒꯗꯣꯏꯁꯦ, ꯑꯩꯈꯣꯏ ꯄꯨꯟꯅ ꯌꯦꯡꯃꯤꯟꯅꯁꯤ꯫ ꯑꯗꯨꯅ ꯀ꯭ꯔꯤꯞꯇꯣꯁꯤ ꯀꯌꯥꯃꯨꯛ ꯌꯥꯝꯅ ꯃꯒꯨꯟ ꯂꯩꯕ ꯄꯣꯠꯁꯛ ꯑꯃ ꯍꯧꯖꯤꯛ ꯃꯇꯝꯗ ꯑꯣꯏꯔꯒꯦ ꯍꯥꯏꯕ ꯃꯇꯝꯗ, USꯀꯤ ꯄ꯭ꯔꯁꯤꯗꯦꯟꯅ ꯃꯥꯒꯤ ꯚꯣꯠ ꯈꯣꯝꯕ ꯃꯇꯝꯗ ꯑꯃꯦꯔꯤꯀꯥꯅ ꯋꯥꯔꯜꯒꯤ ꯂꯩꯕꯥꯛꯁꯤꯡꯒꯤ ꯃꯅꯨꯡꯗ ꯕꯤꯠꯀꯣꯏꯟ ꯈ꯭ꯋꯥꯏꯗꯒꯤ ꯂꯩꯕ ꯂꯩꯕꯥꯛ ꯑꯣꯏꯍꯟꯒꯅꯤ, ꯀ꯭ꯔꯤꯞꯇꯣ ꯀꯔꯦꯟꯁꯤ ꯈ꯭ꯋꯥꯏꯗꯒꯤ ꯁꯤꯖꯤꯟꯅꯕ ꯂꯩꯕꯥꯛ ꯑꯣꯏꯍꯟꯒꯅꯤ ꯍꯥꯏꯅ ꯃꯥꯅ ꯄ꯭ꯔꯃꯣꯁꯟ ꯇꯧꯋꯦꯕ꯫ ꯑꯃꯦꯔꯤꯀꯥꯒꯤ ꯃꯤꯌꯥꯝꯗ ꯕꯤꯠꯀꯣꯏꯟ ꯂꯩꯌꯨ, ꯀ꯭ꯔꯤꯞꯇꯣ ꯀꯔꯦꯟꯁꯤ ꯂꯩꯌꯨ ꯍꯥꯏꯅ ꯄ꯭ꯔꯁꯤꯗꯦꯟ ꯃꯁꯥꯃꯛꯅ ꯑꯦꯋꯥꯔꯅꯦꯁ ꯄꯤꯌꯦꯕ꯫ ꯑꯩꯈꯣꯏꯒꯤ ꯏꯟꯗꯤꯌꯥꯗꯁꯨ ꯄ꯭ꯔꯥꯏꯝ ꯃꯤꯅꯤꯁꯇꯔ ꯃꯣꯗꯤꯁꯨ ꯑꯗꯨꯝ ꯍꯥꯏ, ꯇꯧꯕꯇꯕꯨ ꯃꯥ ꯑꯣꯄꯟꯂꯤ ꯃꯌꯥꯝꯗ ꯍꯥꯏꯕꯗꯤ ꯍꯥꯏꯗꯦ꯫ ꯑꯗꯨꯅ ꯏꯂꯟ ꯃꯁꯛ ꯍꯥꯏꯁꯤꯁꯨ ꯋꯥꯔꯜꯒꯤ ꯀ꯭ꯔꯤꯞꯇꯣ ꯀꯔꯦꯟꯁꯤ ꯈ꯭ꯋꯥꯏꯗꯒꯤ ꯂꯩꯕ ꯃꯤꯁꯛ ꯑꯃꯅꯤ꯫ ꯑꯗꯨꯒꯤ ꯃꯊꯛꯇ ꯀ꯭ꯔꯤꯞꯇꯣ ꯀꯔꯦꯟꯁꯤꯒꯤ ꯃꯄꯥꯟꯅ ꯃꯥꯁꯦ ꯍꯧꯖꯤꯛ ꯋꯥꯔꯜꯒꯤ ꯄꯩꯁꯥ ꯄꯥꯏꯕ ꯃꯤꯁꯛ ꯑꯃꯁꯨ ꯑꯣꯏꯔꯤꯅꯦꯕ꯫ ꯑꯗꯨꯅ ꯑꯩꯈꯣꯏꯅ ꯌꯥꯝꯅ ꯆꯝꯕ ꯂꯣꯟꯗ ꯑꯩꯈꯣꯏꯅ ꯃꯍꯧꯁꯥꯒꯤ SBI ꯕꯦꯡꯒꯨꯝꯕ, ꯑꯗꯩ ꯑꯦꯛꯁꯤꯁ ꯕꯦꯡꯒꯨꯝꯕꯗ ꯑꯩꯈꯣꯏꯅ ꯂꯨꯄꯥ 50,000ꯁꯤ ꯆꯍꯤ 5 ꯊꯝꯃꯦ ꯂꯧꯔꯁꯤ꯫ 50,000ꯁꯤ ꯊꯝꯃꯦ ꯂꯧꯔꯁꯤ꯫ 50,000ꯁꯦ ꯂꯦꯡꯗꯕꯤꯗ ꯑꯗꯨꯝ ꯂꯩꯅꯦꯕ, ꯆꯍꯤ 5 ꯑꯣꯏꯔꯁꯨ 10 ꯑꯣꯏꯔꯁꯨ꯫ ꯂꯦꯡꯉꯁꯨ ꯂꯨꯄꯥ 1,000, 2 ꯃꯉꯥꯏ꯫ ꯑꯗꯨꯕꯨ ꯀ꯭ꯔꯤꯞꯇꯣꯒꯤꯁꯤꯗ ꯑꯗꯣꯝꯅ ꯃꯃꯤꯡ ꯆꯠꯄ ꯑꯐꯕ ꯀꯝꯄꯅꯤ ꯑꯃꯗ ꯑꯗꯣꯝꯅ ꯊꯥꯖꯕ ꯑꯃꯗ ꯂꯨꯄꯥ 50,000 ꯈꯛꯇꯪ ꯊꯝꯕ ꯃꯇꯝꯗ ꯆꯍꯤ 5 ꯂꯩꯔꯒ ꯂꯥꯈ 5ꯁꯨ ꯑꯣꯏꯔꯝꯕ ꯌꯥꯏ, ꯂꯥꯈ 10ꯁꯨ ꯑꯣꯏꯔꯝꯕ ꯌꯥꯏ, ꯀꯔꯣꯔꯁꯨ ꯑꯣꯏꯔꯛꯄ ꯌꯥꯏꯑꯕ꯫ ꯀ꯭ꯔꯤꯞꯇꯣꯗ ꯊꯝꯕ ꯈꯨꯗꯤꯡꯃꯛ ꯂꯣꯏꯅ ꯆꯥꯎꯈꯠꯂꯛꯀꯅꯤ ꯍꯥꯏꯕꯗꯤ ꯌꯥꯗꯦꯕꯀꯣ꯫ ꯑꯩ 50,000 ꯊꯝꯕꯗꯤ ꯁꯣꯏꯗꯅ ꯂꯥꯈ 1, 2 ꯌꯧꯔꯅꯤ, ꯁꯣꯏꯗꯅ ꯀꯥꯟꯅꯅꯤ ꯍꯥꯏꯕ ꯌꯥꯗꯦ꯫ ꯑꯗꯣꯝꯅ ꯀꯔꯝꯕ ꯄ꯭ꯔꯣꯖꯦꯛꯇ ꯊꯝꯃꯤꯕꯅꯣ, ꯀꯔꯝꯕ ꯀꯣꯏꯟꯗ ꯊꯝꯃꯤꯕꯅꯣ ꯍꯥꯏꯕꯁꯦ ꯃꯨꯟꯅ ꯈꯪꯕ ꯑꯃ ꯆꯪꯉꯦꯕ꯫ ꯄ꯭ꯔꯣꯐꯤꯠ ꯂꯩꯕ ꯀꯝꯄꯅꯤꯁꯦ ꯈꯟꯕ ꯑꯃ ꯆꯪꯉꯤ꯫ ꯑꯗꯨꯅ ꯑꯗꯣꯝꯅ ꯌꯥꯎꯗ꯭ꯔꯤꯉꯩꯗ ꯃꯨꯟꯅ ꯈꯜꯂꯒ ꯌꯥꯎꯕꯤꯌꯨ꯫ ꯑꯗꯨꯒ ꯌꯥꯎꯕ ꯃꯇꯝꯗꯁꯨ ꯑꯦꯅꯤ ꯀ꯭ꯔꯤꯞꯇꯣꯒꯤ ꯄ꯭ꯔꯣꯖꯦꯛ ꯑꯃ ꯌꯥꯎꯕ ꯃꯇꯝꯗ ꯑꯩꯈꯣꯏꯅ ꯄꯩꯁꯥꯁꯤ ꯂꯩꯕ ꯂꯩꯇꯕ ꯃꯤꯉꯣꯟꯗꯒꯤ ꯂꯥꯈ 5, 10 ꯄꯨꯔꯒ ꯌꯥꯎꯕ ꯑꯗꯨꯕꯨꯗꯤ ꯁꯨꯡꯇꯧ ꯇꯧꯕꯤꯒꯅꯣꯕ꯫ ꯀ꯭ꯔꯤꯞꯇꯣꯒꯤ ꯄ꯭ꯔꯣꯖꯦꯛꯁꯤ ꯑꯗꯨꯝ ꯃꯥꯡꯕꯁꯨ ꯌꯥꯏ, ꯇꯣꯡꯕꯁꯨ ꯌꯥꯏ꯫ ꯇꯧꯕꯇꯕꯨ ꯀꯩꯒꯨꯝꯕ ꯁꯣꯏꯈꯤꯕ ꯇꯥꯔꯒꯁꯨ ꯑꯗꯣꯝꯗ ꯂꯨꯄꯥ 10,000ꯁꯤꯗꯤ ꯃꯥꯡꯉ ꯀꯩꯁꯨ ꯅꯠꯇꯦ, 20ꯁꯦ ꯃꯥꯡꯉꯁꯨ ꯀꯩꯁꯨ ꯅꯠꯇꯦ꯫ ꯑꯗꯨꯕꯨ ꯃꯥꯡꯗꯕ ꯇꯥꯔꯒꯗꯤ ꯃꯁꯤꯅ ꯑꯩꯉꯣꯟꯗ ꯊꯥꯒꯤ ꯂꯨꯄꯥ ꯂꯥꯈ 1, ꯂꯥꯈ 2, ꯂꯥꯈ 5, 10, ꯏꯚꯟ ꯀꯔꯣꯔ ꯄꯨꯁꯤꯜꯂꯛꯄ ꯌꯥꯕꯒꯤ ꯑꯣꯄꯣꯔꯆꯨꯅꯤꯇꯤ ꯂꯩꯌꯦꯕ꯫ ꯑꯗꯨꯅ ꯑꯩꯈꯣꯏ ꯌꯥꯎꯕꯁꯨ ꯌꯥꯝꯅ ꯐꯩꯌꯦꯕ꯫ ꯑꯗꯨ ꯌꯥꯎꯕ ꯃꯇꯝꯗ ꯑꯩꯅ ꯑꯦꯐꯣꯔꯠ ꯇꯧꯕ ꯉꯝꯕ, ꯃꯥꯡꯈ꯭ꯔꯁꯨ ꯀꯩꯁꯨ ꯅꯠꯇꯦ ꯍꯥꯏꯅ ꯈꯟꯕ ꯑꯦꯃꯥꯎꯟ ꯑꯗꯨꯗꯩ ꯍꯧꯕꯤꯌꯣꯕ꯫ ꯀꯅꯥꯒꯨꯝꯕ ꯄꯩꯁꯥ ꯄꯥꯏꯕ ꯃꯤꯁꯤꯡꯅ ꯂꯥꯈ 1ꯗꯩ ꯍꯧꯕ ꯌꯥꯏ, ꯃꯌꯥꯏ ꯑꯣꯏꯔꯞ ꯈꯤꯇꯪ ꯄꯩꯁꯥ ꯄꯥꯏꯕ ꯀꯥꯡꯕꯨꯅ ꯂꯨꯄꯥ 10,000ꯗꯩ 20ꯗꯩ ꯍꯧꯕ ꯌꯥꯏ꯫ ꯀꯅꯥꯒꯨꯝꯕ ꯁꯨꯡꯂꯩ ꯂꯩꯖꯗꯕꯗꯤ ꯂꯨꯄꯥ 1,000, 2ꯗꯩꯁꯨ ꯍꯧꯕꯤꯌꯨ, ꯀꯩꯁꯨ ꯀꯥꯏꯗꯦꯕ, ꯑꯦꯅꯤ ꯀ꯭ꯔꯤꯞꯇꯣꯒꯤ ꯄ꯭ꯔꯣꯖꯦꯛꯇ꯫ ꯑꯗꯨꯅ ꯀ꯭ꯔꯤꯞꯇꯣꯁꯤ ꯍꯧꯖꯤꯛ ꯋꯥꯔꯜꯒꯤ ꯑꯣꯏꯅ ꯌꯥꯝꯅ ꯑꯦꯋꯥꯔꯅꯦꯁ ꯂꯩꯔꯕ ꯄꯣꯠꯁꯛ ꯑꯃ ꯑꯣꯏꯔꯛꯏ꯫ 2009ꯗ ꯏꯚꯟ ꯑꯩꯈꯣꯏ ꯏꯟꯗꯤꯌꯥꯗ ꯀ꯭ꯔꯤꯞꯇꯣꯒꯤꯅꯤ ꯑꯦꯀꯥꯎꯟ ꯑꯝꯇ ꯂꯩꯔꯝꯗꯦ꯫ ꯑꯗꯨꯕꯨ ꯍꯧꯖꯤꯛ ꯍꯧꯖꯤꯛ 2025ꯇ ꯃꯤ ꯀꯔꯣꯔ 11ꯁꯦ ꯀ꯭ꯔꯤꯞꯇꯣꯒꯤ ꯑꯦꯀꯥꯎꯟ ꯍꯥꯡꯉꯒ ꯁꯤꯖꯤꯟꯅꯔꯤꯑꯕ, ꯃꯤ ꯀꯔꯣꯔ 11꯫ ꯑꯗꯨꯅ ꯈꯔ ꯂꯩꯔꯒꯗꯤ ꯃꯤ ꯀꯔꯣꯔ 100, 200ꯗꯤ ꯁꯣꯏꯗꯅ ꯑꯦꯀꯥꯎꯟ ꯍꯥꯡꯉꯒ ꯁꯤꯖꯤꯟꯅꯔꯛꯀꯅꯦꯕ꯫ ꯑꯗꯥꯏꯒꯤ ꯃꯇꯝꯗꯨꯗ ꯍꯧꯖꯤꯛꯇ ꯍꯧꯅ ꯑꯦꯋꯥꯔꯅꯦꯁ ꯂꯩꯍꯧꯔꯒꯗꯤ ꯑꯩꯈꯣꯏꯗ ꯌꯥꯝ ꯀꯥꯟꯅꯕ ꯄꯣꯠꯁꯛ ꯑꯃ ꯑꯣꯏꯔꯛꯀꯅꯦꯕ꯫ ꯑꯗꯨꯅ ꯑꯩꯈꯣꯏꯅ ꯍꯧꯖꯤꯛ ꯍꯧꯔꯤꯕ ꯍꯥꯏꯖꯒꯗꯧꯔꯤꯕ ꯄ꯭ꯔꯣꯖꯦꯛꯁꯤ ꯃꯃꯤꯡ 4 ꯇꯣꯟ ꯀꯧꯏ꯫ ꯃꯁꯤ ꯌꯥꯎꯕ ꯃꯇꯝꯗ 1 ꯇꯣꯟꯗꯒꯤ ꯍꯧꯕ ꯌꯥꯏ꯫ ꯇꯣꯟ ꯍꯥꯏꯁꯦ ꯑꯩꯈꯣꯏꯒꯤ ꯀꯔꯦꯟꯁꯤꯅꯤꯀꯣ, ꯑꯩꯈꯣꯏꯒꯤ ꯀ꯭ꯔꯤꯞꯇꯣ ꯀꯔꯦꯟꯁꯤꯅꯤ꯫ 1 ꯇꯣꯟꯁꯦ ꯁꯤꯁꯤꯒꯤ 25% ꯑꯃꯒ ꯂꯣꯏꯅꯅ 2.5 ꯇꯣꯟꯗꯒꯤ ꯍꯧꯕ ꯌꯥꯏ꯫ 2.5ꯁꯤ ꯂꯨꯄꯥ 750ꯅꯤꯀꯣ꯫ ꯍꯧꯖꯤꯛ ꯍꯧꯖꯤꯛ 750ꯒ ꯑꯃ ꯂꯩꯔꯤ꯫ 750ꯗꯒꯤ ꯍꯧꯒꯦ ꯌꯥꯏ, 1500ꯗꯒꯤ ꯍꯧꯒꯦ ꯌꯥꯏ, 3000ꯗꯒꯤ ꯍꯧꯒꯦ ꯌꯥꯏ꯫ ꯑꯦꯅꯤ ꯑꯦꯃꯥꯎꯟ, ꯈ꯭ꯋꯥꯏꯗꯒꯤ ꯄꯤꯛꯄ ꯍꯧꯕꯗꯒꯤ ꯑꯩꯈꯣꯏꯅ ꯑꯦꯐꯣꯔꯠ ꯇꯧꯕ ꯑꯦꯃꯥꯎꯟꯗꯒꯤ ꯍꯧꯕ ꯌꯥꯏ꯫ ꯇꯧꯕꯇꯕꯨ ꯈ꯭ꯋꯥꯏꯗꯒꯤ ꯀꯥꯟꯅꯕꯗꯤ ꯁꯤꯒꯤ ꯂꯦꯚꯦꯜ 6ꯁꯦ꯫ ꯂꯦꯚꯦꯜ 6ꯗꯒꯤ ꯑꯩꯈꯣꯏꯅ ꯍꯧꯔꯒꯗꯤ ꯂꯦꯚꯦꯜ 6ꯁꯤꯗ ꯂꯨꯄꯥ 20000ꯒꯤ ꯃꯌꯥꯗ ꯆꯪꯉꯦ꯫ ꯂꯨꯄꯥ 20000ꯒꯤ ꯁ꯭ꯇꯦꯖ ꯑꯁꯤꯗꯒꯤ ꯍꯧꯔꯒꯗꯤ ꯑꯩꯈꯣꯏꯗ ꯌꯥꯝꯅ ꯀꯥꯟꯅꯕ ꯄ꯭ꯔꯣꯐꯤꯠ ꯑꯃꯁꯨ ꯐꯪꯕ ꯌꯥꯏꯑꯕ꯫ ꯀꯔꯤ ꯀꯔꯤ ꯀꯥꯟꯅꯕ ꯂꯩꯒꯦ ꯍꯥꯏꯕꯗꯨ ꯑꯩ ꯍꯥꯏꯖꯔꯛꯀꯦ ꯃꯊꯪ ꯃꯊꯪ꯫ ꯃꯁꯤꯗꯩꯁꯤꯗ ꯑꯩꯈꯣꯏꯅ ꯋꯥꯟꯁ ꯑꯃꯨꯛꯇꯪ ꯌꯥꯎꯔꯒꯗꯤ ꯑꯩꯈꯣꯏꯅ ꯏꯟꯀꯝ ꯐꯪꯒꯗꯣꯏꯁꯦ, ꯑꯩꯒꯤ ꯑꯞ ꯂꯥꯏꯟꯅ ꯈꯣꯝꯃꯛꯄ ꯃꯤꯗꯩꯁꯨ ꯑꯩꯉꯣꯟꯗ ꯏꯟꯀꯝ ꯐꯪꯒꯅꯤ, ꯑꯩꯒꯤ ꯗꯥꯎꯟ ꯂꯥꯏꯟꯅ ꯈꯣꯝꯃꯛꯄ ꯃꯤꯗꯩꯁꯨ ꯑꯩ ꯏꯟꯀꯝ ꯐꯪꯒꯅꯤ, ꯑꯩ ꯏꯁꯥꯅ ꯋꯥꯛ ꯇꯧꯖꯔ ꯈꯣꯝꯃꯛꯄꯗꯩꯁꯨ 50% ꯏꯟꯀꯝ ꯐꯪꯒꯅꯤ꯫ 50% ꯑꯁꯤ ꯌꯥꯝ ꯆꯥꯎꯕ ꯏꯟꯀꯝꯅꯤꯀꯣ꯫ ꯀ꯭ꯔꯣꯁ ꯂꯥꯏꯟ, ꯑꯩꯒ ꯃꯔꯤ ꯁꯨꯡꯂꯩ ꯂꯩꯅꯗꯕ ꯃꯤ ꯑꯃꯅ ꯈꯣꯝꯃꯛꯄꯗꯩꯁꯨ ꯑꯩꯉꯣꯟꯗ ꯏꯟꯀꯝ ꯐꯪꯕ ꯌꯥꯏꯑꯕ꯫ ꯑꯗꯨ ꯁꯤꯗꯩꯁꯤꯗ ꯈ꯭ꯋꯥꯏꯗꯒꯤ ꯆꯥꯎꯕꯗꯤ 50%ꯁꯤꯅꯤ ꯈ꯭ꯋꯥꯏꯗꯒꯤ ꯌꯥꯝ ꯆꯥꯎꯔꯤꯁꯦ꯫ ꯑꯩꯅ ꯂꯨꯄꯥ 5000ꯒꯤꯗ ꯌꯥꯎꯔꯦ꯫ ꯑꯩꯅ ꯀꯅꯥꯒꯨꯝꯕ ꯃꯤ ꯑꯃ ꯂꯨꯄꯥ 5000ꯗ ꯑꯩ ꯀꯝꯄꯅꯤꯁꯤꯗ ꯌꯥꯎꯕ ꯃꯇꯝꯗ ꯑꯩꯉꯣꯟꯗ ꯍꯧꯖꯤꯛ ꯈꯨꯗꯛꯇ ꯂꯨꯄꯥ 2500 ꯆꯪꯉꯛꯀꯅꯤ꯫ ꯄꯩꯁꯥꯁꯦ ꯑꯩ ꯍꯧꯖꯤꯛ ꯈꯨꯗꯛꯇ ꯂꯧꯊꯣꯛꯑꯒ ꯑꯗꯨꯝ ꯁꯤꯖꯤꯟꯅꯕ ꯌꯥꯏ꯫ ꯁꯤ 4 ꯇꯣꯟꯒꯤ ꯈ꯭ꯋꯥꯏꯗꯒꯤ ꯐꯕꯅ ꯀꯩꯅꯣ ꯍꯥꯏ ꯇꯥꯔꯒꯗꯤ, ꯑꯩꯈꯣꯏꯅ ꯄꯩꯁꯥ ꯂꯧꯊꯣꯛꯅꯕꯒꯤꯗꯃꯛꯇ ꯅꯣꯡꯃ ꯅꯤꯅꯤ, ꯍꯞꯇꯥ ꯑꯃ, ꯊꯥ ꯑꯃ ꯉꯥꯏꯕꯗ ꯁꯨꯡꯉꯥꯏ ꯉꯥꯏꯗꯦꯕ꯫ ꯑꯩꯒꯤ ꯋꯥꯂꯦꯠꯇ ꯄꯩꯁꯥ ꯍꯧꯖꯤꯛ ꯈꯨꯗꯛꯇ ꯆꯪꯉꯛꯀꯅꯤ, ꯍꯧꯖꯤꯛ ꯈꯨꯗꯛꯇ ꯑꯗꯨꯝ ꯂꯧꯊꯣꯛꯑꯒ ꯁꯤꯖꯤꯟꯅꯕ ꯌꯥꯏꯑꯕ꯫ ꯑꯗꯣ ꯑꯩꯈꯣꯏꯒꯤ ꯁꯤꯗꯩꯁꯤꯗ ꯄꯩꯁꯥꯁꯤ ꯀꯃꯥꯏꯅ ꯐꯪꯒꯗꯒꯦ ꯍꯥꯏꯕ ꯇꯥꯔꯒꯗꯤ, ꯑꯁꯤꯗꯩꯁꯤꯗ ꯑꯩ ꯑꯍꯥꯟꯕꯗ ꯑꯩꯁꯤ ꯌꯥꯎꯔꯦ꯫ ꯑꯩꯁꯤ ꯈꯨꯗꯝ ꯑꯣꯏꯅ ꯁꯤꯗ 20,000ꯗ ꯌꯥꯎꯔꯦ ꯂꯧꯔꯁꯤ꯫ ꯑꯩꯅ ꯃꯤ ꯑꯃ ꯍꯥꯞꯄꯦ, ꯑꯩꯉꯣꯟꯗ ꯈꯨꯗꯛꯇ ꯂꯨꯄꯥ 10,000 ꯆꯪꯉꯛꯑꯅꯤ꯫ ꯋꯥꯟ ꯍꯥꯏꯕ ꯑꯃ, ꯃꯤ ꯑꯃꯒꯁꯨ ꯑꯩꯅ ꯍꯥꯞꯄꯦ, ꯂꯨꯄꯥ 20,000ꯗ, ꯑꯩꯉꯣꯟꯗ ꯂꯨꯄꯥ 10,000 ꯈꯨꯗꯛꯇ ꯆꯪꯉꯛꯑꯅꯤ꯫ ꯑꯩꯅ ꯍꯥꯞꯄꯤꯕ ꯋꯥꯟ ꯍꯥꯏꯕ ꯃꯤꯁꯤꯅꯁꯨ ꯀꯅꯥꯒꯨꯝꯕ ꯃꯤ ꯑꯃ ꯍꯥꯞꯄꯛꯑꯦꯅꯦ, ꯃꯉꯣꯟꯗ ꯂꯨꯄꯥ 20,000ꯗ ꯌꯥꯎꯔꯦ ꯂꯧꯔꯁꯤꯅꯦ꯫ ꯃꯥꯁꯨ ꯂꯨꯄꯥ 10,000 ꯈꯨꯗꯛꯇ ꯐꯪꯉꯅꯤ, ꯑꯅꯗꯔ ꯂꯦꯝꯍꯧꯔꯤꯕ ꯂꯨꯄꯥ 10,000ꯗꯣ ꯑꯩꯉꯣꯟꯗ ꯈꯨꯗꯛꯇ ꯆꯪꯉꯛꯑꯅꯦꯕ꯫ ꯑꯗꯒꯤ ꯁꯤꯗꯩꯁꯤꯗ ꯂꯨꯄꯥ ꯂꯤꯁꯤꯡ ꯇꯨꯁꯤꯅꯁꯨ ꯁꯣꯝꯗ ꯁꯤꯛꯁ ꯍꯥꯏꯕ ꯃꯤꯁꯛ ꯑꯃ, ꯅꯠꯇ꯭ꯔ ꯐꯣꯔ ꯍꯥꯏꯕ ꯃꯤꯁꯛ ꯑꯃ ꯈꯣꯝꯃꯛꯄꯁꯦ, ꯃꯥꯁꯨ ꯂꯨꯄꯥ 10,000 ꯐꯪꯉꯅꯤ, ꯂꯦꯝꯍꯧꯕ 10,000ꯗꯣ ꯑꯩꯉꯣꯟꯗꯁꯨ ꯐꯪꯉꯅꯦꯕ꯫ ꯁꯨꯃꯥꯏꯅ ꯑꯩꯈꯣꯏꯁꯤ ꯇꯤꯝ ꯑꯃ ꯁꯥꯒꯠꯂꯒ ꯄꯩꯁꯥꯁꯦ ꯑꯟꯂꯤꯃꯤꯇꯦꯠ 50%, 50% ꯏꯟꯀꯝꯁꯦ ꯂꯣꯏꯅ ꯐꯪꯉ ꯑꯩꯈꯣꯏ ꯈꯨꯗꯤꯡꯃꯛ ꯄꯩꯁꯥ ꯇꯥꯟꯕ ꯌꯥꯏꯑꯕ꯫ ꯑꯗꯨꯅ ꯑꯩꯈꯣꯏꯅ ꯉꯁꯥꯏ ꯍꯥꯏꯖꯕꯗꯣ, ꯂꯨꯄꯥ 20,000ꯗ ꯌꯥꯎꯕꯒꯤ ꯀꯥꯟꯅꯕꯅ ꯀꯩꯅꯣ ꯍꯥꯏ ꯇꯥꯔꯒꯗꯤ, ꯂꯨꯄꯥ 20,000ꯒꯤ ꯃꯈꯥꯗ ꯌꯥꯎꯕ ꯃꯤꯁꯤꯡꯒꯤꯗꯤ, ꯃꯈꯣꯏꯒꯤꯗꯤ ꯑꯟꯀꯟꯗꯤꯁꯅꯦꯜ ꯏꯟꯀꯝ ꯍꯥꯏꯅ, ꯃꯈꯣꯏꯗꯤ ꯃꯤ ꯆꯥꯡ ꯅꯥꯏꯅ ꯃꯤ ꯑꯃ ꯈꯔ ꯈꯔ ꯈꯣꯝꯕ ꯑꯃ ꯇꯉꯥꯏ ꯐꯗꯦꯕ꯫ ꯃꯥꯅ ꯈꯣꯝꯗ꯭ꯔꯦ, ꯃꯥꯒꯤ ꯇꯤꯝꯗ ꯂꯩꯕ ꯃꯤ ꯑꯃ ꯃꯤ ꯈꯣꯝꯃꯛꯑꯒꯗꯤ ꯃꯥꯁꯨ ꯄꯩꯁꯥ ꯐꯪꯅꯤ, ꯈꯣꯝꯃꯛꯇ꯭ꯔꯒꯗꯤ ꯃꯈꯣꯏ ꯄꯩꯁꯥ ꯐꯪꯉꯣꯏꯕ꯫ ꯑꯗꯨꯕꯨ ꯑꯁꯤꯒꯤ 20,000ꯁꯤꯗ ꯋꯥꯟ ꯁꯤꯛꯁ ꯂꯦꯚꯦꯜꯁꯤꯗ ꯑꯩꯈꯣꯏꯅ ꯌꯥꯎꯈꯤ ꯇꯥꯔꯒꯗꯤ, ꯑꯩꯁꯤ ꯂꯨꯄꯥ 40,000ꯁꯦ ꯌꯧꯗ꯭ꯔꯤꯐꯥꯎꯗ ꯊꯥ ꯑꯃꯗ ꯂꯨꯄꯥ 3,000ꯕꯨ ꯑꯣꯏꯔꯣ, 4ꯕꯨ ꯑꯣꯏꯔꯣ, 5ꯕꯨ ꯑꯣꯏꯔꯣ, 10ꯕꯨ ꯑꯣꯏꯔꯣ, 20ꯕꯨ ꯑꯣꯏꯔꯣ, ꯃꯇꯝ ꯃꯇꯝꯒꯤ ꯀꯝꯄꯅꯤꯗꯨꯒꯤ ꯒ꯭ꯔꯣꯠꯀꯤ ꯃꯇꯨꯡ ꯏꯟꯅ, ꯀꯝꯄꯅꯤꯒꯤ ꯒ꯭ꯔꯣꯠꯀꯤ ꯃꯇꯨꯡ ꯏꯟꯅ ꯑꯩꯈꯣꯏꯗ ꯄꯩꯁꯥꯁꯤ ꯊꯥ ꯑꯃꯗ ꯂꯦꯞꯇꯕꯤꯗ ꯈꯔ ꯈꯔ ꯐꯪꯒꯅꯦꯕ꯫ ꯃꯤꯅꯤꯃꯝ ꯂꯨꯄꯥ 3,000ꯗꯩꯗꯤ ꯇꯥꯔꯔꯣꯏꯕ꯫ ꯐꯪꯉꯤꯕ ꯄꯩꯁꯥꯁꯤꯅ ꯂꯨꯄꯥ 40,000 ꯌꯧꯗ꯭ꯔꯤꯐꯥꯎ ꯑꯗꯨꯝ ꯐꯪꯉ ꯂꯩꯅꯦꯕ꯫ ꯑꯩꯅ ꯂꯨꯄꯥ 20,000ꯈꯛ ꯊꯝꯈ꯭ꯔꯒ ꯊꯥꯒꯤ ꯂꯨꯄꯥ 3,000, 4, 5, 10 ꯂꯦꯞꯇꯕꯤ ꯐꯪꯉꯛꯄꯁꯤꯅ ꯂꯨꯄꯥ 40,000ꯁꯤ ꯌꯧꯈꯤꯕ ꯑꯩ ꯄꯩꯁꯥ ꯐꯪꯉꯔꯣꯏꯕ꯫ ꯑꯗꯨꯕꯨ ꯑꯩꯅ ꯂꯨꯄꯥ 40,000ꯁꯦ ꯐꯪꯉꯛꯄꯒ ꯃꯊꯪꯒꯤ ꯂꯦꯚꯦꯜꯗ ꯂꯨꯄꯥ 15,000ꯗ ꯑꯩꯅ ꯑꯞꯒ꯭ꯔꯦꯗ ꯇꯧꯕꯤꯔꯝꯃꯅꯤ꯫ ꯑꯗꯨ ꯑꯣꯏꯔꯒꯗꯤ ꯑꯩꯁꯦ ꯊꯥ ꯈꯨꯗꯤꯡꯒꯤ ꯂꯨꯄꯥ 5,000ꯗꯒꯤꯅ, ꯃꯤꯅꯤꯃꯝ 5ꯗꯒꯤ ꯍꯧꯔꯒ 10,000ꯁꯨ ꯐꯪꯕ ꯌꯥꯏ, 20ꯁꯨ ꯐꯪꯕ ꯌꯥꯏ, ꯂꯥꯛꯁꯨ ꯐꯪꯕ ꯌꯥꯏ, ꯇꯝꯕ ꯉꯝꯗꯦ꯫ ꯑꯗꯨꯗꯤ ꯀꯝꯄꯅꯤꯅ, AIꯅ ꯃꯊꯟꯇ ꯁꯤꯟꯖꯔꯛꯀꯅꯤ, ꯑꯩꯒꯤ ꯇꯤꯝꯒꯤ ꯒ꯭ꯔꯣꯠꯀꯤ ꯃꯇꯨꯡ ꯏꯟꯅ, ꯑꯩꯈꯣꯏ ꯀꯝꯄꯅꯤꯒꯤ ꯒ꯭ꯔꯣꯠꯀꯤ ꯃꯇꯨꯡ ꯏꯟꯅ꯫ ꯇꯧꯕꯇꯕꯨ ꯑꯩ ꯃꯤ ꯁꯨꯈꯣꯝ ꯈꯣꯝꯗ꯭ꯔꯒꯁꯨ ꯃꯊꯪꯒꯤ ꯂꯦꯚꯦꯜ ꯑꯞꯒ꯭ꯔꯦꯗ ꯇꯧꯔꯝꯃꯒꯗꯤ ꯑꯩ ꯊꯥꯒꯤ ꯂꯨꯄꯥ 5,000ꯗꯩꯅ ꯁꯝ ꯑꯦꯃꯥꯎꯟ ꯈꯔꯗꯤ ꯁꯣꯏꯗꯕꯤ ꯐꯪꯒꯅꯤ, ꯄꯥꯕ ꯌꯥꯔꯦꯕ꯫ ꯁꯨꯃꯥꯏꯅ ꯑꯩꯅ ꯑꯃꯨꯛ ꯈꯔ ꯈꯔ ꯐꯪꯉꯛꯄꯁꯤꯡꯁꯦ ꯑꯞꯒ꯭ꯔꯦꯗ, ꯑꯞꯒ꯭ꯔꯦꯗ ꯇꯧꯔꯒ ꯆꯠꯄꯗꯨꯅ ꯂꯦꯚꯦꯜ 12 ꯂꯦꯚꯦꯜꯁꯦ ꯍꯦꯛ ꯌꯧꯈꯤ ꯇꯥꯔꯒꯗꯤ ꯑꯩ ꯊꯥ ꯑꯃꯗ ꯌꯥꯝꯗ꯭ꯔꯕꯗ ꯂꯨꯄꯥ 50,000ꯗꯒꯤꯅ ꯂꯥꯈ 1, 2ꯗꯤ ꯐꯪꯒꯅꯤ ꯍꯥꯏꯅ ꯑꯗꯨꯝ ꯄꯥꯕ ꯌꯥꯔꯦꯕ꯫ ꯁꯤꯒꯤ ꯂꯦꯚꯦꯜꯁꯤ ꯌꯧꯈꯤ ꯇꯥꯔꯒꯗꯤ, 12 ꯂꯦꯚꯦꯜꯁꯤ ꯌꯧꯈꯤ ꯇꯥꯔꯒꯗꯤ꯫ ꯑꯗꯨꯅ ꯑꯩꯈꯣꯏꯅ ꯂꯨꯄꯥ 20,000 ꯈꯛꯇꯪ ꯄꯨꯊꯣꯛꯑꯒ ꯑꯩꯅ ꯃꯤ ꯈꯣꯝꯃꯒ ꯄꯩꯁꯥ ꯌꯥꯝꯅ ꯇꯥꯟꯒꯦ, ꯇꯥꯟꯖꯔꯦ, ꯃꯤ ꯈꯣꯝꯖꯔꯣ ꯍꯥꯏꯔꯒꯁꯨ ꯑꯩꯒꯤ ꯇꯨꯡꯒꯤ ꯄꯨꯟꯁꯤꯗ ꯂꯨꯄꯥ 50,000ꯗꯒꯤꯅ ꯂꯥꯈ 1, 2 ꯐꯥꯎꯇꯤ ꯊꯥ ꯈꯨꯗꯤꯡꯒꯤ ꯇꯥꯟꯅꯕꯒꯤ ꯑꯣꯄꯣꯔꯆꯨꯅꯤꯇꯤ ꯑꯃ ꯑꯩꯉꯣꯟꯗ ꯂꯩꯒꯅꯦꯕ꯫ ꯑꯗꯨꯅ ꯃꯌꯥꯝ ꯁꯤꯒꯤ ꯄ꯭ꯂꯥꯟꯁꯦ ꯌꯥꯝ ꯀꯥꯟꯅꯕ ꯄ꯭ꯂꯥꯟꯅꯤ꯫ ꯑꯗꯣꯝꯅ ꯃꯨꯟꯅ ꯈꯪꯅꯕ ꯍꯣꯠꯅꯕꯤꯌꯨ꯫ ꯈꯪꯗ꯭ꯔꯒꯁꯨ ꯑꯩꯈꯣꯏꯒꯤ ꯋꯥꯠꯁꯑꯞ ꯅꯝꯕꯔꯗ ꯑꯗꯣꯝꯅ ꯃꯦꯁꯦꯖ ꯊꯥꯕꯤꯔꯛꯎ ꯅꯠꯇ꯭ꯔꯒ ꯀꯣꯜ ꯇꯧꯕꯤꯔꯛꯎ꯫ ꯄꯨꯟꯅ ꯀꯥꯟꯅꯕꯁꯦ ꯂꯧꯃꯤꯟꯅꯁꯤ꯫ ꯑꯗꯣꯝꯒꯤ ꯇꯨꯡꯒꯤ ꯄꯨꯟꯁꯤꯗ ꯌꯥꯝ ꯀꯥꯟꯅꯕ ꯄꯣꯠꯁꯛ ꯑꯃ ꯑꯣꯏꯒꯅꯦꯕ꯫ ꯑꯗꯨꯅ ꯑꯩ ꯍꯧꯖꯤꯛ ꯍꯥꯏꯖꯕꯗꯣ, ꯑꯩꯈꯣꯏ ꯂꯦꯚꯦꯜ 12 ꯁ꯭ꯂꯣꯠꯁꯦ ꯁꯤꯕꯨ ꯍꯦꯛ ꯌꯧꯈ꯭ꯔꯒꯗꯤ ꯑꯩꯈꯣꯏ ꯄꯩꯁꯥꯁꯦ ꯑꯟꯂꯤꯃꯤꯇꯦꯠ, ꯊꯥ ꯑꯃꯗ ꯌꯥꯝꯗ꯭ꯔꯕꯗ ꯂꯨꯄꯥ 50,000ꯗꯒꯤꯅ ꯂꯥꯈ 1, 2ꯗꯤ ꯁꯣꯏꯗꯕꯤ ꯂꯥꯛꯑꯅꯦꯕ꯫ ꯑꯗꯨꯅ ꯑꯩꯈꯣꯏꯅ ꯀꯅꯥꯒꯨꯝꯕ ꯃꯤ ꯂꯨꯄꯥ 1,000ꯗꯒꯤ ꯍꯧꯖꯒꯦ, 2ꯗꯒꯤ ꯍꯧꯖꯒꯦ, 3ꯗꯒꯤ ꯍꯧꯖꯒꯦ ꯍꯥꯏꯕ ꯀꯥꯡꯕꯨꯗꯣ, ꯃꯣꯏꯒꯤꯗꯤ ꯑꯩꯈꯣꯏꯒꯤ ꯂꯦꯚꯦꯜ 2ꯗꯒꯤꯅ 5 ꯐꯥꯎꯁꯦ ꯃꯣꯏꯁꯦ ꯆꯤꯡꯒꯅꯦꯕ꯫ ꯃꯈꯣꯏꯒꯤꯗꯤ ꯀꯃꯥꯏꯅ ꯄꯩꯁꯥ ꯐꯪꯒꯗꯒꯦ ꯍꯥꯏ ꯇꯥꯔꯒꯗꯤ, ꯃꯈꯣꯏꯅ ꯃꯈꯣꯏꯒꯤ ꯇꯤꯝꯗꯨꯗ ꯌꯥꯎꯔꯤꯕ ꯃꯤ ꯃꯉꯥ ꯇꯔꯨꯛꯇꯨꯒꯤ ꯃꯅꯨꯡꯗ ꯀꯅꯥꯒꯨꯝꯕ ꯃꯤ ꯑꯃꯅ ꯃꯤ ꯑꯃ ꯍꯥꯄꯛꯄ, ꯅꯠꯇ꯭ꯔꯒ ꯀꯅꯥꯒꯨꯝꯕ ꯃꯤ ꯑꯃꯅ ꯑꯞꯒ꯭ꯔꯦꯗ ꯇꯧꯔꯛꯄ, ꯑꯗꯨ ꯑꯣꯏꯕ ꯃꯇꯝꯗ ꯃꯈꯣꯏꯁꯦ ꯊꯥ ꯑꯃꯗ ꯇꯥꯡ 10, ꯇꯥꯡ 20, ꯇꯥꯡ 30 ꯈꯨꯗꯤꯡꯒꯤ ꯃꯈꯣꯏꯗ ꯄꯦꯁꯤꯞ ꯏꯟꯀꯝ ꯆꯪꯉꯛꯀꯅꯦꯕ꯫ ꯑꯗꯨ ꯃꯣꯏ ꯃꯤ ꯍꯥꯞꯄꯒꯨꯝꯕ ꯑꯞꯒ꯭ꯔꯦꯗꯀꯨꯝꯕ ꯇꯧꯗ꯭ꯔꯒꯗꯤ ꯃꯣꯏ ꯄꯩꯁꯥ ꯐꯪꯉꯔꯣꯏꯕ꯫ ꯑꯗꯨꯅ ꯑꯩꯈꯣꯏꯅ ꯉꯁꯥꯏꯒꯤ 20,000ꯒꯤꯗꯣ ꯑꯗꯨꯗ ꯌꯥꯎ ꯇꯥꯔꯒꯗꯤ ꯑꯩꯈꯣꯏ ꯁꯨꯃꯥꯏꯅ ꯑꯞꯒ꯭ꯔꯦꯗ ꯇꯧꯕ ꯇꯧꯗꯕ, ꯃꯤ ꯍꯥꯞ ꯍꯥꯞꯇꯕ ꯊꯤꯔꯔꯣꯏ꯫ ꯊꯥ ꯑꯃꯒꯤ ꯑꯩꯒꯤ ꯌꯥꯝꯗ꯭ꯔꯕꯗ ꯂꯨꯄꯥ 3,000ꯗꯒꯤꯅ ꯑꯦꯅꯤ ꯑꯦꯃꯥꯎꯟ ꯁꯣꯏꯗꯕꯤꯗ ꯐꯪꯒꯅꯦꯕ꯫ ꯁꯤꯒꯤ ꯅꯨꯄꯥꯁꯤ ꯌꯦꯡꯕꯤꯌꯨ꯫ ꯁꯤꯒꯤ ꯅꯨꯄꯥꯁꯦ ꯄ꯭ꯔꯦꯝ ꯆꯧꯙꯨꯔꯤ ꯀꯧꯋꯦ꯫ ꯃꯥꯁꯤ ꯑꯩꯈꯣꯏꯒꯤ ꯄꯟꯖꯥꯕꯇꯒꯤꯅꯤ꯫ ꯃꯥꯁꯦ ꯍꯧꯖꯤꯛ ꯁꯤꯡꯒꯜ ꯊꯥ ꯑꯃꯗ ꯂꯨꯄꯥ ꯂꯥꯈ 4,40,000 ꯁꯨꯔꯦ ꯃꯥ ꯐꯪꯉꯤꯁꯦ꯫ ꯃꯥꯒꯤ ꯃꯤ ꯍꯥꯞꯄꯤꯁꯦ 250 ꯈꯛꯇ ꯉꯥꯏꯔꯤꯀꯣ꯫ ꯁꯨꯃꯥꯏꯅ ꯃꯥꯒꯤ ꯄꯥꯟꯗꯝꯁꯦ ꯅꯦꯛꯁ ꯀꯃꯤꯡ 2 ꯃꯟꯁꯀꯤ ꯃꯅꯨꯡꯗ 2 ꯀꯔꯣꯔ ꯐꯪꯕꯁꯦ ꯃꯥꯏ ꯇꯥꯔꯒꯦꯠꯅꯦꯕ꯫ ꯃꯥ ꯍꯧꯖꯤꯛ ꯍꯧꯖꯤꯛ ꯅꯣꯡꯃꯗ ꯂꯥꯈ 2ꯒ ꯐꯪꯕ ꯌꯥꯎꯋꯦ, ꯂꯥꯈ 1ꯒ ꯐꯪꯕ ꯌꯥꯎꯋꯦ ꯅꯣꯡꯃꯗ꯫ ꯃꯌꯥꯝ, ꯑꯩꯈꯣꯏꯒꯤ ꯁꯤꯒꯤ ꯀꯝꯄꯅꯤꯁꯤꯗꯒꯤꯅꯤꯀꯣ, ꯃꯥꯁꯨ ꯂꯨꯄꯥ 10,000, 20,000ꯗꯒꯤ ꯍꯧꯔꯛꯈꯤꯕ ꯕꯤꯖꯤꯅꯦꯁꯅꯦ꯫ ꯁꯨꯃꯥꯏꯅ ꯄꯩꯁꯥ ꯌꯥꯝ ꯌꯥꯝꯅ ꯆꯥꯎꯕ, ꯃꯣꯏꯁꯦ ꯂꯦꯚꯦꯜ 11ꯗ ꯂꯩꯕ ꯀꯥꯡꯕꯨꯅꯤ꯫ ꯁꯤꯒꯤ ꯑꯍꯟꯁꯦ ꯃꯥꯒꯤ ꯃꯤ ꯑꯃꯇ ꯈꯣꯝꯕ ꯅꯠꯇꯦ꯫ ꯃꯤ ꯑꯃꯇ ꯈꯣꯝꯗꯕꯤꯗ ꯃꯥꯁꯦ ꯊꯥ ꯑꯃꯒꯤ ꯂꯨꯄꯥ 27,000, 27 ꯐꯪꯕ ꯉꯝꯃꯤꯅꯤ꯫ ꯑꯩꯈꯣꯏ ꯃꯤ ꯈꯣꯝꯗ꯭ꯔꯒꯁꯨ ꯄꯩꯁꯥ ꯑꯗꯨꯝ ꯐꯪꯕ ꯌꯥꯏꯑꯕ꯫ ꯁꯨꯃꯥꯏꯅ ꯃꯌꯥꯝ ꯑꯩꯈꯣꯏꯒꯤ ꯀꯝꯄꯅꯤꯁꯤꯗ ꯁꯨꯃꯥꯏꯅ ꯊꯥꯒꯤ ꯂꯨꯄꯥ ꯂꯥꯈ 4 ꯇꯥꯟꯒꯦ, 5 ꯇꯥꯟꯒꯦ, 50,000 ꯇꯥꯟꯒꯦ, ꯂꯥꯈ 1 ꯇꯥꯟꯒꯦ, ꯑꯩꯈꯣꯏ ꯏꯁꯥꯒꯤ ꯍꯣꯠꯅꯖꯃꯟꯒꯤ ꯃꯈꯥ ꯄꯣꯟꯅ ꯄꯩꯁꯥꯁꯦ ꯇꯥꯟꯕ ꯌꯥꯏ꯫ ꯑꯗꯨꯅ ꯀꯅꯥꯒꯨꯝꯕ ꯃꯤꯁꯤꯡꯅ ꯑꯩꯈꯣꯏ ꯐꯣꯔꯇꯣꯟꯁꯤ ꯌꯥꯎꯒꯦ ꯍꯥꯏ ꯇꯥꯔꯒꯗꯤ ꯀꯃꯥꯏꯅ ꯌꯥꯎꯒꯗꯒꯦ ꯍꯥꯏꯕꯗꯨ ꯑꯩ ꯑꯃꯨꯛ ꯍꯥꯏꯖꯔꯛꯀꯦ꯫ ꯑꯩꯈꯣꯏꯒꯤ ꯑꯍꯥꯟꯕꯗ ꯑꯩꯈꯣꯏꯅ ꯇꯣꯟ ꯀꯤꯞꯄꯔ ꯍꯥꯏꯅ ꯑꯃꯈꯛ ꯑꯦꯞ ꯑꯃ ꯍꯥꯞꯄ ꯑꯃ ꯆꯪꯉꯤ ꯑꯩꯈꯣꯏꯒꯤ ꯄ꯭ꯂꯦ ꯁ꯭ꯇꯣꯔꯗ ꯆꯪꯉꯒ꯫ ꯑꯗꯣꯝꯅ ꯄ꯭ꯂꯦ ꯁ꯭ꯇꯣꯔꯗ ꯆꯪꯕꯤꯔꯣ, ꯑꯗꯨꯒ ꯇꯣꯟ ꯀꯤꯞꯄꯔ ꯍꯥꯏꯕ ꯁꯤꯒꯤ ꯑꯦꯞꯁꯦ, ꯁꯤꯁꯤꯃ ꯑꯗꯣꯝꯅ ꯗꯥꯎꯟꯂꯣꯗ ꯇꯧꯕꯤꯔꯣ꯫ ꯀꯃꯥꯏꯅ ꯗꯥꯎꯟꯂꯣꯗ ꯇꯧꯒꯗꯒꯦ ꯈꯣꯠꯀꯗꯒꯦ ꯍꯥꯏꯕꯗꯣ ꯑꯩ ꯑꯃꯨꯛ ꯍꯥꯏꯖꯔꯛꯀꯦ꯫ ꯑꯗꯣꯝꯅ ꯄ꯭ꯂꯦ ꯁ꯭ꯇꯣꯔꯗ ꯆꯪꯕꯤꯔꯅꯤ꯫ ꯄ꯭ꯂꯦ ꯁ꯭ꯇꯣꯔ ꯆꯪꯉꯒ ꯉꯁꯥꯏꯒꯤ ꯇꯣꯟ ꯀꯤꯞꯄꯔ ꯍꯥꯏꯕꯗꯣ ꯑꯩꯈꯣꯏꯅ ꯄ꯭ꯂꯦ ꯁ꯭ꯇꯣꯔ ꯆꯪꯉꯒ ꯁꯥꯔꯆ ꯇꯧꯕꯤ ꯇꯥꯔꯦ꯫ ꯇꯣꯟ ꯀꯤꯞꯄꯔꯁꯤ ꯀꯃꯥꯏꯅ ꯁꯥꯔꯆ ꯇꯧꯒꯗꯒꯦꯗꯨ ꯌꯦꯡꯉꯁꯤ꯫ ꯁꯤꯗꯩꯁꯤꯗ ꯑꯩꯈꯣꯏꯅ ꯇꯣꯟ ꯀꯤꯞꯄꯔ ꯍꯥꯏꯅ ꯏꯕꯤꯔꯅꯤꯀꯣ꯫ ꯇꯣꯟ ꯀꯤꯞꯄꯔ ꯏꯔꯦ꯫ ꯑꯗꯨ ꯁꯤꯗꯩꯁꯤꯗ ꯇꯣꯟ ꯀꯤꯞꯄꯔ ꯊꯣꯔꯛꯑꯦ꯫ ꯑꯗꯨ ꯇꯣꯟ ꯀꯤꯞꯄꯔꯁꯦ ꯑꯩꯈꯣꯏꯅ ꯁꯤꯗ ꯏꯟꯁꯇꯣꯜ ꯇꯧꯕꯤꯔꯅꯤ꯫ ꯇꯣꯟ ꯀꯤꯞꯄꯔꯁꯦ ꯏꯟꯁꯇꯣꯜ ꯇꯧꯕ ꯑꯩꯈꯣꯏ ꯉꯥꯏꯍꯥꯛꯇꯪ ꯉꯥꯏꯕꯤꯔꯅꯤꯀꯣ꯫ ꯇꯣꯟ ꯀꯤꯞꯄꯔ ꯗꯥꯎꯟꯂꯣꯗ ꯇꯧꯕ ꯂꯣꯏꯗꯣꯔꯦ꯫ ꯏꯟꯁꯇꯣꯜ ꯇꯧꯔꯦ꯫ ꯏꯟꯁꯇꯣꯜ ꯇꯧꯕꯒ ꯁꯤꯗ ꯑꯣꯄꯟ ꯊꯣꯔꯛꯑꯦꯀꯣ꯫ ꯑꯣꯄꯟꯁꯤꯗ ꯑꯩꯈꯣꯏꯅ ꯑꯣꯄꯟ ꯇꯧꯕꯤꯔꯅꯤ꯫ ꯑꯣꯄꯟ ꯇꯧꯔꯒ ꯑꯩꯈꯣꯏꯅ ꯅ꯭ꯌꯨꯗ ꯆꯪꯕꯤꯔꯅꯤ꯫ ꯀ꯭ꯔꯤꯌꯦꯠ ꯅ꯭ꯌꯨ ꯋꯥꯂꯦꯠꯁꯤꯗ ꯑꯩꯈꯣꯏ ꯆꯪꯉꯒ ꯑꯩꯈꯣꯏꯒꯤ ꯋꯥꯂꯦꯠꯁꯦ ꯍꯥꯡꯕꯤꯔꯅꯤ꯫ ꯑꯗꯨꯒ ꯄꯥꯁꯋꯥꯔꯗ ꯑꯩꯈꯣꯏꯅ ꯊꯝꯅꯤꯡꯕ 123 ꯊꯝꯒꯦꯔꯥ, ꯑꯦꯅꯤ ꯄꯥꯁꯋꯥꯔꯗ ꯃꯔꯤ ꯑꯩꯈꯣꯏ ꯊꯝꯕꯤꯔꯅꯤ꯫ ꯑꯗꯨꯒ ꯑꯁꯤꯗꯩꯁꯤꯗ ꯑꯩꯈꯣꯏꯅ ꯇꯣꯟ ꯀꯤꯞꯄꯔꯁꯦ ꯍꯥꯡꯉ ꯃꯇꯨꯡꯗ ꯁꯤꯗ ꯁꯦꯟ ꯍꯥꯏꯕ ꯑꯃ ꯂꯩꯔꯦ, ꯔꯤꯁꯤꯞ ꯍꯥꯏꯕ ꯑꯃ ꯂꯩꯔꯦ꯫ ꯔꯤꯁꯤꯞ ꯍꯥꯏꯕꯁꯤꯗ ꯅꯝꯃꯒꯅ ꯑꯩꯈꯣꯏꯅ ꯃꯤꯗꯒꯤ ꯄꯩꯁꯥ ꯇꯣꯟꯁꯤ ꯂꯧꯒꯦ ꯈꯣꯠꯀꯦ ꯍꯥꯏꯔꯒꯗꯤ ꯑꯩꯈꯣꯏꯅ ꯁꯤꯒꯤ ꯔꯤꯁꯤꯞꯁꯤꯗ ꯆꯪꯉ ꯂꯧꯕꯤꯒꯗꯕ꯫ ꯑꯩꯅ ꯃꯤ ꯑꯇꯣꯞꯄ ꯊꯥꯒꯦ ꯍꯥꯏꯔꯒꯅ ꯁꯤꯗ ꯆꯪꯉꯒ ꯂꯧꯕꯤꯒꯗꯕ꯫ ꯑꯩꯈꯣꯏꯅ ꯍꯧꯖꯤꯛ ꯕꯤꯖꯤꯅꯦꯁꯁꯤꯗ ꯌꯥꯎꯒꯦ ꯍꯥꯏ ꯇꯥꯔꯒꯗꯤ ꯑꯩꯒꯤ ꯋꯥꯂꯦꯠꯁꯤꯃ ꯑꯩꯒꯤ ꯃꯣꯕꯥꯏꯜꯗ ꯑꯩꯅ ꯄꯦꯇꯤꯑꯦꯝ, ꯖꯤꯄꯦ ꯍꯥꯡꯉꯤꯗ ꯁꯨꯃꯥꯏꯅ ꯑꯩꯈꯣꯏꯁꯨ ꯁꯨꯃꯥꯏꯅ ꯍꯥꯡꯉꯦ꯫ ꯍꯥꯡꯉꯀꯥꯟꯗ ꯑꯩꯅ ꯃꯤꯉꯣꯟꯗꯒꯤ ꯇꯣꯟꯁꯦ ꯂꯩꯕ ꯑꯃ ꯆꯪꯉꯦ, ꯑꯩꯒꯤ ꯋꯥꯂꯦꯠꯇ ꯍꯥꯞꯅꯕ꯫ ꯇꯣꯟꯁꯦ ꯑꯩꯅ ꯁꯤꯗꯩꯁꯤꯗ ꯅꯝꯕꯤꯔꯅꯤꯀꯣ꯫ ꯔꯤꯁꯤꯞ ꯍꯥꯏꯕꯁꯤꯗ ꯅꯝꯕꯤꯔꯅꯤ꯫ ꯔꯤꯁꯤꯞ ꯍꯥꯏꯕꯁꯤꯗ ꯅꯝꯃꯀꯥꯟꯗ ꯑꯩꯈꯣꯏꯒꯤ ꯁꯨꯃꯥꯏꯅ ꯑꯃ ꯊꯣꯔꯛꯀꯅꯤ꯫ ꯁꯨꯃꯥꯏꯅ ꯁꯤ ꯊꯣꯔꯛꯏꯁꯦ, ꯔꯤꯁꯤꯞ ꯇꯣꯟ ꯍꯥꯏꯁꯦ ꯁꯤ ꯊꯣꯔꯛꯀꯅꯦꯕ꯫ ꯑꯁꯤꯗꯩꯁꯤꯗ ꯁꯨꯃꯥꯏꯅ ꯊꯣꯔꯛꯀꯥꯟꯗ ꯁꯤꯒꯤ ꯁꯤꯗ ꯀꯣꯄꯤ ꯍꯥꯏꯁꯦ, ꯃꯈꯥꯗ ꯑꯩꯈꯣꯏꯅ ꯀꯣꯄꯤ ꯍꯥꯏꯁꯦ, ꯁꯤ ꯀꯣꯄꯤ ꯑꯃ, ꯁꯤ ꯀꯣꯄꯤ ꯍꯥꯏꯁꯤꯗ ꯑꯩꯈꯣꯏꯅ ꯅꯝꯕꯤꯔꯅꯤ꯫ ꯅꯝꯃꯀꯥꯟꯗ ꯑꯩꯒꯤ ꯑꯞꯂꯥꯏꯟ ꯅꯠꯇ꯭ꯔꯒ ꯑꯩꯅ ꯇꯣꯟ ꯂꯩꯒꯗꯕ ꯃꯤꯗꯨꯗ ꯑꯩꯈꯣꯏ ꯁꯤ ꯊꯥꯈ꯭ꯔꯅꯦꯕ꯫ ꯁꯤ ꯊꯥꯔ ꯃꯇꯨꯡꯗ ꯃꯥꯅ ꯑꯩꯉꯣꯟꯗ ꯇꯣꯟꯗꯣ ꯀꯥꯞꯄꯛꯑꯅꯤ꯫ ꯇꯣꯟꯗꯣ ꯀꯥꯞꯄꯛꯄ ꯃꯇꯨꯡꯗꯒꯤꯗꯤ ꯑꯩꯉꯣꯟꯗ ꯇꯣꯟꯗꯣ ꯑꯩꯒꯤ ꯋꯥꯂꯦꯠꯇ ꯌꯥꯎꯔꯅꯦꯕ꯫ ꯑꯗꯨꯒ ꯇꯣꯟꯗ ꯌꯥꯎꯔꯛꯑꯅꯤ꯫ ꯌꯥꯎꯔ ꯃꯇꯨꯡꯗ ꯑꯩꯅ ꯑꯃꯨꯛ ꯇꯣꯟꯗ ꯌꯥꯎꯔꯕ ꯃꯇꯨꯡꯗ ꯑꯩꯅ ꯑꯃꯨꯛ ꯀꯃꯥꯏꯅ ꯑꯃꯨꯛ ꯑꯩꯈꯣꯏꯒꯤ ꯐꯣꯇꯣꯟꯁꯤꯗ ꯃꯤꯡ ꯆꯟꯒꯗꯒꯦ ꯍꯥꯏꯕꯗꯨ ꯌꯦꯡꯉꯁꯦ꯫ ꯑꯩꯒꯤ ꯋꯥꯂꯦꯠꯇ ꯇꯣꯟ ꯌꯥꯎꯈ꯭ꯔꯦ꯫ ꯇꯣꯟ ꯌꯥꯎꯔꯕ ꯃꯇꯨꯡꯗ ꯇꯣꯟꯗꯣ ꯌꯥꯎꯈ꯭ꯔꯦ꯫ ꯌꯥꯎꯔꯕ ꯃꯇꯨꯡꯗ ꯑꯩꯈꯣꯏꯅ ꯇꯣꯟꯗꯣ ꯌꯥꯎꯈ꯭ꯔꯦ꯫ ꯌꯥꯎꯔꯕ ꯃꯇꯨꯡꯗ ꯑꯩꯈꯣꯏꯅ ꯀꯃꯥꯏꯅ ꯇꯧꯒꯗꯒꯦ ꯍꯥꯏ ꯀꯥꯟꯗ, ꯑꯩꯈꯣꯏꯒꯤ ꯑꯩꯕꯨ ꯌꯥꯎꯅꯕꯒꯤꯗꯃꯛꯇ ꯍꯥꯏꯔꯤꯕ ꯃꯤꯗꯣ, ꯃꯉꯣꯟꯗ ꯑꯩꯈꯣꯏꯅ ꯔꯤꯐꯔꯦꯟ ꯂꯤꯡ ꯑꯃ ꯂꯧꯅꯦꯕ꯫ ꯈ꯭ꯋꯥꯏꯗꯒꯤ ꯑꯍꯥꯟꯕꯗ ꯔꯤꯐꯔꯦꯟ ꯂꯤꯡ ꯑꯃ ꯂꯧꯔꯅꯤ꯫ ꯔꯤꯐꯔꯦꯟ ꯂꯤꯡꯁꯤ ꯑꯩꯈꯣꯏꯅ ꯔꯤꯐꯔꯦꯟ ꯂꯤꯡꯁꯦ ꯂꯧꯔꯕ ꯃꯇꯨꯡꯗ, ꯑꯩꯕꯨ ꯌꯥꯎ ꯍꯥꯏꯅ ꯍꯥꯏꯔꯤꯕ ꯃꯤꯗꯨꯗꯤ ꯀꯃꯥꯏꯅ ꯔꯤꯐꯔꯦꯟ ꯂꯤꯡ ꯂꯧꯒꯦ? ꯃꯥꯅ ꯋꯥꯠꯁꯑꯞꯇ ꯀꯩꯗ ꯊꯥꯔꯛꯄ ꯌꯥꯏꯀꯣ꯫ ꯃꯥꯅ ꯋꯥꯠꯁꯑꯞꯇ ꯊꯥꯔꯛꯄꯁꯦ ꯁꯤꯗ ꯂꯩꯔꯦ꯫ ꯃꯥꯅ ꯋꯥꯠꯁꯑꯞꯇ ꯊꯥꯔꯛꯄꯁꯦ ꯃꯥꯒꯤ ꯔꯤꯐꯔꯦꯟ ꯂꯤꯡ ꯍꯥꯏꯅ ꯁꯨꯃꯥꯏꯅ ꯑꯃ ꯂꯩꯅꯤ, ꯔꯤꯐꯔꯦꯟ ꯂꯤꯡ ꯍꯥꯏꯅ꯫ ꯑꯁꯤꯗꯩꯁꯤꯗ ꯑꯩꯈꯣꯏꯅ ꯁꯤꯒꯤ fortone.app reference link ꯁꯤꯁꯦ, ꯁꯤꯁꯤꯃ ꯑꯩꯈꯣꯏꯅ ꯀꯣꯄꯤ ꯇꯧꯕꯤꯔꯅꯦꯕ꯫ ꯀꯣꯄꯤ ꯇꯧꯔꯀꯥꯟꯗ ꯑꯩ ꯉꯁꯥꯏꯒꯤ ꯑꯦꯞꯇꯨꯗ ꯑꯩ ꯍꯥꯡꯕꯤꯔꯅꯤ꯫ ꯍꯥꯡꯉꯀꯥꯟꯗ ꯑꯩꯈꯣꯏ ꯉꯁꯥꯏꯒꯤ ꯁꯤꯗ ꯃꯈꯥꯗ ꯕ꯭ꯔꯥꯎꯖꯔ ꯍꯥꯏꯅ ꯑꯃ ꯌꯥꯎꯔꯤꯁꯦ, ꯇꯣꯟ ꯀꯤꯄꯔꯗꯨꯗ ꯃꯁꯥꯗ ꯕ꯭ꯔꯥꯎꯖꯔ ꯍꯥꯏꯅ ꯑꯃ ꯌꯥꯎꯅꯦꯕ꯫ ꯕ꯭ꯔꯥꯎꯖꯔꯗꯨꯗ ꯑꯩꯈꯣꯏꯁꯦ ꯆꯪꯉꯀꯥꯟꯗ, ꯕ꯭ꯔꯥꯎꯖꯔꯁꯤꯗ ꯅꯝꯃꯀꯥꯟꯗ ꯑꯩꯈꯣꯏꯅ Boot. Now, while it's booting, browser ꯆꯪꯉꯀꯥꯟꯗ ꯁꯨꯃꯥꯏꯅ ꯊꯣꯔꯛꯀꯅꯤ꯫ ꯑꯁꯤꯒꯤ ꯕ꯭ꯔꯥꯎꯖꯔꯁꯤꯗ ꯆꯪꯉꯅꯤ꯫ ꯑꯩ ꯑꯝꯇꯒ ꯃꯨꯟꯅꯤꯡꯉꯛꯀꯦꯀꯣ꯫ ꯃꯈꯥꯒꯤ ꯁꯤ ꯕ꯭ꯔꯥꯎꯖꯔꯁꯤꯗ ꯅꯝꯃꯀꯥꯟꯗ ꯃꯥꯅ ꯁꯔꯆ ꯍꯥꯏꯕ ꯑꯣꯞꯁꯟ ꯑꯃ ꯁ꯭ꯋꯥꯏꯗ ꯊꯣꯛꯂꯛꯀꯅꯦꯕ꯫ ꯑꯗꯨ ꯁꯔꯆ ꯍꯥꯏꯕꯗꯨꯗ ꯑꯩꯈꯣꯏꯅ ꯉꯁꯥꯏꯒꯤ ꯔꯤꯐꯔꯦꯜ ꯂꯤꯡꯛꯗꯣ ꯄꯦꯁ ꯇꯧꯔꯕ ꯃꯇꯨꯡꯗ, ꯑꯗꯨꯒ ꯀꯅꯦꯛ ꯇꯧꯔꯕ ꯃꯇꯨꯡꯗ ꯁꯨꯃꯥꯏꯅ ꯀꯅꯦꯛ ꯇꯨ ꯋꯥꯂꯦꯠ ꯍꯥꯏꯅ ꯑꯃ ꯊꯣꯔꯛꯀꯅꯦꯕ꯫ You be patient with it. Now, after it has ꯑꯗꯨꯒ booted connect like wallet this, ꯑꯁꯤꯗ ꯑꯩꯈꯣꯏ ꯅꯝꯕꯤꯔꯅꯤ꯫ They'll ask you to connect your wallet. Click here. Now connect it has ꯋꯥꯂꯦꯠꯇ been ꯅꯝꯃ ꯃꯇꯨꯡꯗ connected. You can see join ꯍꯥꯏꯅ ꯊꯣꯔꯛꯀꯅꯤ꯫ It has ꯖꯣꯏꯟꯁꯤꯗ ꯑꯃꯨꯛ Now, when you see it like this, ꯑꯩꯈꯣꯏꯅ ꯌꯦꯁ, now it's showing you that because you have already deposited some TON on your wallet. You understand? Asking you to confirm. So what you simple as ABC. ꯑꯗꯨꯒ They just introduced newly. It was ꯍꯦꯛ ꯂꯥꯛꯄꯗꯒꯤꯗꯤ ꯑꯗꯣꯝꯁꯤ ꯑꯗꯣꯝꯒꯤ ꯑꯦꯀꯥꯎꯟꯗ ꯑꯗꯨꯝ ꯌꯥꯎꯔꯦ꯫ ꯑꯗꯣꯝꯒꯤ ID ꯆꯣꯡꯊꯣꯔꯛꯑꯅꯤ ꯁꯤꯗꯩꯁꯤꯗ꯫ ꯑꯗꯣꯝꯒꯤ ID ꯁꯤꯗ ꯆꯣꯡꯊꯣꯔꯛꯑꯅꯤ꯫ ID ꯆꯣꯡꯊꯣꯔꯛꯑꯦ꯫ ꯑꯗꯒꯤ ꯑꯗꯣꯝꯒꯤ ꯔꯤꯐꯔꯦꯜ ꯂꯤꯡꯛ ꯀꯩ ꯀꯩ ꯂꯣꯏꯅ ꯐꯪꯉꯅꯦꯕꯀꯣ꯫ ꯑꯗꯨꯒ ꯑꯗꯣꯝꯒꯤ ꯂꯦꯚꯦꯜ ꯑꯞꯒ꯭ꯔꯦꯗ ꯇꯧꯒꯦ ꯍꯥꯏ ꯇꯥꯔꯒꯗꯤ ꯂꯦꯚꯦꯜꯁꯦ ꯑꯗꯣꯝꯅ ꯑꯞꯒ꯭ꯔꯦꯗ ꯇꯧꯅꯤꯡꯕ ꯂꯦꯚꯦꯜꯗꯣ ꯑꯁꯤꯗꯩꯁꯤꯗ ꯅꯝꯃꯒ ꯑꯞꯒ꯭ꯔꯦꯗ ꯑꯗꯨꯝ ꯇꯧꯕ ꯌꯥꯅꯦꯕ꯫ ꯑꯗꯣꯝꯒꯤ ꯃꯣꯕꯥꯏꯜꯗ ꯁꯨꯃꯥꯏꯅ ꯊꯣꯔꯛꯀꯅꯤ꯫ ꯑꯗꯨꯒ ꯑꯞꯒ꯭ꯔꯦꯗ ꯍꯥꯏꯕꯁꯤ ꯅꯝꯃꯒ ꯑꯗꯣꯝꯁꯤ ꯂꯦꯚꯦꯜ ꯀꯌꯥꯕ ꯑꯞꯒ꯭ꯔꯦꯗ ꯇꯧꯗꯣꯏꯅꯣ ꯍꯥꯏꯕꯁꯦ ꯑꯗꯨꯃꯥꯏꯅ ꯇꯧꯔꯒ ꯑꯞꯒ꯭ꯔꯦꯗ ꯇꯧꯔꯅꯦꯕ꯫ ꯑꯗꯨꯅ ꯃꯌꯥꯝ ꯑꯩꯈꯣꯏꯅ ꯍꯧꯕꯗꯒꯤ ꯂꯣꯏꯕ ꯐꯥꯎ ꯀ꯭ꯔꯤꯞꯇꯣ ꯀꯔꯤꯅꯣ, ꯑꯗꯒꯤ ꯐꯣꯔꯇꯣꯟ ꯍꯥꯏꯔꯤꯕ ꯀꯝꯄꯅꯤꯁꯤ ꯀꯔꯤꯅꯣ, ꯐꯣꯔꯇꯣꯟꯁꯤ ꯑꯩꯈꯣꯏ ꯀꯃꯥꯏꯅ ꯌꯥꯎꯒꯅꯤ, ꯀꯃꯥꯏꯅ ꯔꯦꯖꯤꯁꯇꯥꯔ ꯇꯧꯒꯅꯤ ꯍꯥꯏꯕ ꯏꯟ ꯗꯤꯇꯦꯜ ꯂꯣꯏꯅ ꯑꯩꯅ ꯍꯥꯏꯖꯔꯦ꯫ ꯑꯗꯨꯕꯨ ꯃꯔꯛꯇ ꯀꯔꯤꯒꯨꯝꯕ ꯑꯗꯣꯝꯅ ꯈꯪꯗꯕ, ꯆꯃꯝꯅꯕ ꯀꯩꯒꯨꯝꯕ ꯌꯥꯎꯕ ꯇꯥꯔꯒꯁꯨ ꯑꯩꯒꯤ ꯀꯟꯇꯦꯛ ꯅꯝꯕꯔ ꯑꯩꯈꯣꯏꯒꯤ 70050 7, 7050, 95376, ꯑꯗꯣꯝꯒꯤ 7005095376 ꯁꯤꯗ ꯑꯗꯣꯝꯅ ꯀꯣꯜ ꯇꯧꯕꯤꯔꯛꯑꯒ ꯑꯗꯣꯝꯅ ꯑꯦꯅꯤ ꯈꯪꯗꯕꯁꯤꯡꯗꯣ ꯑꯩꯈꯣꯏ ꯈꯪꯃꯤꯟꯅꯅꯕ ꯍꯣꯠꯅꯃꯤꯟꯅꯁꯤ꯫ ꯑꯗꯨꯒ ꯑꯩꯈꯣꯏꯒꯤꯅ ꯁꯤ ꯀꯥꯟꯅꯕꯁꯤꯡ ꯑꯁꯤ ꯑꯩꯈꯣꯏ ꯂꯧꯃꯤꯟꯅꯁꯤ ꯍꯥꯏꯕꯁꯤꯅꯤ ꯑꯩꯅ ꯍꯥꯏꯖꯔꯤꯁꯦ꯫ ꯑꯗꯨꯝꯅ ꯑꯦꯅꯤ ꯈꯪꯗꯕ, ꯑꯦꯅꯤ ꯄ꯭ꯔꯣꯕ꯭ꯂꯦꯝ, ꯑꯩꯒꯤ 7005095376 ꯁꯤꯗ ꯋꯥꯠꯁꯑꯞꯇ ꯅꯠꯇ꯭ꯔꯒ ꯀꯣꯜ ꯑꯣꯏꯅ ꯇꯧꯕꯤꯔꯛꯑꯣ, ꯑꯗꯨꯒ ꯑꯩꯈꯣꯏ ꯄꯨꯟꯅ ꯀꯥꯟꯅꯕꯁꯤ ꯂꯧꯃꯤꯟꯅꯁꯤ ꯍꯥꯏꯕꯁꯤ ꯑꯩꯅ ꯃꯌꯥꯝꯗ ꯍꯥꯏꯖꯔꯤ꯫ ꯃꯌꯥꯝ ꯄꯨꯝꯅꯃꯛꯄꯨ ꯑꯩꯅ ꯊꯥꯒꯠꯆꯔꯤ꯫ ꯑꯗꯨꯒ ꯍꯥꯏꯒꯗꯕ ꯋꯥꯐꯝꯗꯤ ꯌꯥꯝꯅ ꯂꯩ꯫ ꯑꯗꯨꯅ ꯑꯩꯈꯣꯏꯅ ꯅꯨꯡꯇꯤꯒꯤ ꯅꯨꯃꯤꯗꯥꯡ ꯈꯨꯗꯤꯡꯒꯤ ꯄꯨꯡ 8ꯗ ꯑꯩꯈꯣꯏꯒꯤ ꯖꯨꯝ ꯃꯤꯇꯤꯡ ꯇꯧꯏ, ꯑꯣꯜ ꯑꯣꯚꯔ ꯏꯟꯗꯤꯌꯥꯒꯤ ꯖꯨꯝ ꯃꯤꯇꯤꯡꯁꯤꯗ ꯑꯗꯣꯝ ꯁꯨꯡꯁꯣꯏ ꯁꯣꯏꯗꯅ ꯌꯥꯎꯕꯤꯌꯨ꯫ ꯑꯦꯅꯤ ꯏꯟꯐꯣꯔꯃꯦꯁꯟ ꯑꯗꯣꯝ ꯐꯪꯕꯤꯒꯅꯤ꯫ ꯑꯗꯨꯒ ꯑꯩꯈꯣꯏꯅ ꯀ꯭ꯔꯤꯞꯇꯣ ꯍꯥꯏꯁꯤ ꯄꯜꯂꯛꯄ ꯃꯇꯝꯗ ꯃꯃꯥꯡꯉꯩꯗ ꯑꯩꯈꯣꯏꯅ ꯖꯤꯄꯦ, ꯐꯣꯟꯄꯦ ꯑꯦꯀꯥꯎꯟ ꯍꯥꯡꯕꯁꯤ ꯄꯩꯁꯥ ꯃꯥꯡꯒꯗ꯭ꯔꯥ ꯍꯥꯏꯅ ꯑꯩꯈꯣꯏ ꯀꯤꯔꯝꯃꯤ꯫ ꯑꯗꯨꯕꯨ ꯍꯧꯖꯤꯛꯇꯤ ꯃꯤꯄꯨꯝ ꯈꯨꯗꯤꯡꯃꯛ ꯑꯀꯤꯕ ꯑꯝꯇ ꯌꯥꯎꯗꯅ ꯑꯩꯈꯣꯏ ꯍꯥꯡꯅꯔꯦ꯫ ꯑꯗꯨꯃꯥꯏꯅ ꯇꯧꯗꯅ ꯀ꯭ꯔꯤꯞꯇꯣꯁꯤꯁꯨ ꯀꯅꯥꯒꯨꯝꯕ ꯃꯤꯁꯤꯡꯅ ꯀꯤꯅꯕ ꯌꯥꯎꯏ, ꯄꯩꯁꯥ ꯃꯥꯡꯒꯗ꯭ꯔꯥ ꯈꯣꯠꯀꯗ꯭ꯔꯥ ꯍꯥꯏꯅ꯫ ꯑꯗꯨ ꯀ꯭ꯔꯤꯞꯇꯣꯒꯤ ꯕꯤꯖꯤꯅꯦꯁꯁꯤꯡꯁꯤꯗ ꯍꯧꯖꯤꯛꯇꯤ ꯄꯩꯁꯥ ꯁꯨꯡꯃꯥꯡ ꯃꯥꯡꯗꯅ ꯄ꯭ꯔꯣꯐꯤꯠ ꯑꯣꯏꯕ ꯕꯤꯖꯤꯅꯦꯁ ꯃꯌꯥꯝ ꯑꯃ ꯊꯣꯔꯛꯏ꯫ ꯑꯗꯣꯝ ꯆꯤꯡꯅꯕꯤꯒꯅꯨ, ꯑꯗꯣꯝꯁꯨ ꯀꯥꯟꯅꯕꯁꯨ ꯂꯧꯕꯤꯌꯨ꯫ ꯑꯗꯣꯝꯗ ꯅꯠꯇꯅ ꯑꯗꯣꯝꯒꯤ ꯃꯔꯨꯞ ꯃꯄꯥꯡ ꯑꯃꯗꯤ ꯃꯅꯤꯄꯨꯔꯒꯤ ꯑꯋꯥꯕ ꯇꯥꯔꯕ, ꯁꯦꯟꯊꯣꯛ ꯂꯝꯕꯤ ꯂꯩꯖꯗ꯭ꯔꯕ ꯃꯤꯌꯥꯝꯗꯁꯨ ꯑꯗꯣꯝꯅ ꯁꯦꯟꯊꯣꯛ ꯂꯝꯕꯤ ꯐꯪꯅꯕ ꯍꯣꯠꯅꯕꯗ ꯑꯗꯣꯝ ꯑꯆꯧꯕ ꯊꯧꯗꯥꯡ ꯂꯧꯕꯤꯌꯨ ꯍꯥꯏꯗꯅ ꯑꯩꯅ ꯍꯥꯏꯖꯔꯤ꯫ ꯑꯗꯣꯝꯕꯨ ꯊꯥꯒꯠꯆꯔꯤ꯫ Thank you very much.